ꯄꯥꯈꯪ ꯑꯔꯤꯕꯒꯤ ꯃꯃꯥ ꯃꯆꯥꯅ ꯏꯔꯥꯡ ꯑꯃꯗ ꯎꯪꯈꯠꯅꯕꯒꯨꯝ, ꯅꯤꯇꯤꯍꯣꯏꯒꯤ ꯏꯃꯨꯡꯗꯁꯨ ꯃꯅꯥ ꯃꯅꯦꯜ ꯅꯥꯏꯍꯟꯅꯤꯡꯗꯕ ꯏꯔꯥꯡ ꯑꯃ ꯊꯣꯛꯄꯒꯤ ꯅꯨꯃꯤꯗꯥꯡꯗꯨ ꯆꯥꯛ ꯆꯥꯒꯅꯤ ꯀꯥꯎꯕ ꯃꯈꯩ ꯎꯪꯈꯠꯇꯨꯅ ꯂꯩꯔꯤꯕ ꯃꯊꯥꯗꯨꯗ ꯑꯣꯏꯅ ꯃꯥꯏ ꯑꯣꯟꯁꯤꯜꯂꯝꯃꯤ꯫ ꯙꯅꯟꯖꯣꯏ ꯁꯥꯎꯅ, "ꯑꯩꯅ ꯅꯍꯥꯟꯅ ꯍꯥꯏꯗ꯭ꯔꯥ? ꯂꯝꯆꯠ ꯃꯊꯣꯡ ꯈꯪꯗꯕ ꯏꯃꯨꯡꯅꯤ, ꯑꯩ ꯑꯣꯟꯁꯤꯟꯅꯕ ꯄꯥꯝꯗꯦꯅ꯫" ꯁꯅꯥꯁꯨ ꯃꯊꯥ ꯁꯥꯅ, "ꯕꯥꯖꯤ, ꯑꯩꯁꯨ ꯋꯥꯈꯜ ꯈꯔ ꯊꯦꯟꯈ꯭ꯔꯦ꯫ ꯑꯍꯜꯅ ꯍꯥꯏꯔꯛꯄ ꯋꯥꯅꯤ ꯈꯟꯗꯨꯅ ꯍꯦꯛꯇꯣꯛꯄ ꯍꯦꯛ ꯉꯝꯈꯤꯗ꯭ꯔꯦ꯫" "ꯏꯄꯥꯒꯤ ꯏꯕꯦꯝꯃ, ꯀꯌꯥꯔꯛ ꯍꯟꯅ ꯅꯉꯣꯟꯗ ꯍꯥꯏꯔꯒ ꯅꯪꯕꯨ ꯚꯥꯞ ꯇꯥꯍꯟꯒꯗꯣꯏꯅꯣ ꯈꯪꯗ꯭ꯔꯦ꯫ ꯅꯪꯒꯤ ꯅꯅꯦꯝꯄꯣꯛꯇꯣ ꯊꯃꯣꯏ ꯁꯦꯡꯗꯕ, ꯄꯨꯛꯆꯦꯜ ꯄꯤꯛꯄ ꯑꯃ ꯌꯥꯎꯔꯤꯅꯦ꯫" "ꯃꯥꯒꯤ ꯄꯨꯛꯆꯦꯜ ꯂꯧꯕꯩꯅꯤ, ꯃꯆꯥꯅꯨꯄꯥꯁꯨ ꯃꯥꯒꯤ ꯋꯥ ꯉꯥꯛꯇ ꯆꯠꯂꯤꯕ꯫" "ꯌꯨꯝ ꯄꯥꯟꯕ ꯍꯥꯏꯕꯁꯤ ꯇꯨꯔꯦꯜꯒꯤ ꯂꯩꯉꯣꯏꯗꯒꯤ ꯍꯦꯟꯅ ꯀꯨꯞꯄꯤ ꯍꯥꯏꯅꯔꯤꯕꯅꯤ꯫ ꯑꯗꯨꯒ ꯅꯪꯒꯤ ꯅꯅꯦꯝꯄꯣꯛꯇꯨꯅ ꯅꯨꯄꯤ ꯑꯃ ꯑꯣꯏꯅ ꯃꯁꯤꯗꯤ ꯈꯪꯗ꯭ꯔꯕ ꯃꯥꯜꯂꯤꯅꯦ꯫" "ꯕꯥꯖꯤ, ꯑꯁꯥꯎꯕ ꯐꯥꯊꯕꯤꯔꯒ ꯍꯧꯖꯤꯛꯄꯨ ꯀꯔꯤ ꯇꯧꯁꯤꯒꯦ ꯍꯥꯏꯕꯗꯨ ꯑꯣꯏꯅ ꯈꯟꯅꯁꯤꯕ꯫" "ꯅꯆꯥꯅꯨꯄꯤ ꯑꯇꯣꯝꯕꯤꯁꯨ ꯂꯝꯀꯦꯠ ꯂꯝꯍꯥꯏ, ꯉꯥꯡꯅ ꯁꯛꯅꯕ ꯇꯥꯗꯦ꯫" "ꯑꯩꯅ ꯌꯨꯝꯗꯨꯗ ꯆꯠꯂꯅꯨ, ꯁꯤꯗꯩꯁꯨ ꯋꯥꯔꯣꯏꯄꯣꯠ ꯄꯨꯈ꯭ꯔꯕꯅꯤꯅ ꯂꯨꯍꯣꯡꯕꯗꯣ ꯁꯤꯗ ꯁꯨꯝ ꯇꯧꯔꯗꯣꯏꯅꯦꯅ ꯍꯟꯖꯤꯟ ꯍꯟꯖꯤꯟꯅꯦ ꯍꯥꯏꯔꯤꯕ꯫" "ꯃꯕꯣꯛ ꯃꯁꯥ ꯉꯝꯗꯦꯅ ꯀꯣꯜ ꯇꯧꯔꯛꯑꯦꯅ ꯍꯦꯛꯇ ꯆꯠꯈꯤ꯫ ꯑꯗꯨꯒ ꯂꯥꯛꯑꯔꯣꯏ, ꯂꯨꯍꯣꯡꯕꯁꯨ ꯑꯁꯣꯝꯗꯩ ꯑꯣꯏꯅ ꯍꯣꯡꯉꯒꯦ ꯍꯥꯏꯔꯛꯂꯤꯕꯨ ꯍꯧꯅꯕ ꯋꯥꯔ ꯍꯥꯏꯕꯅꯤꯗ꯫" "ꯃꯄꯥꯒ ꯃꯕꯣꯛꯀ ꯇꯥꯟꯅꯔꯒ ꯁꯤꯟꯕ ꯁꯣꯏꯗꯅ ꯑꯣꯏꯔꯤꯅꯤ꯫" "ꯍꯌꯦꯡ ꯅꯣꯡ ꯉꯥꯟꯕꯒ ꯆꯠꯂꯒꯅꯦ, ꯋꯥ ꯆꯞ ꯆꯥꯕꯤ ꯑꯃ ꯉꯥꯡꯅꯔꯨꯒꯦ꯫" "ꯆꯠꯄꯤꯔꯨꯅꯨꯗ ꯕꯥꯖꯤ, ꯑꯩꯈꯣꯏꯅ ꯂꯥꯟꯕ ꯇꯥꯔꯅꯤ꯫ ꯃꯤꯒꯤꯗꯤ ꯃꯆꯥꯒꯤ ꯀꯩꯅꯥꯗꯥꯟ ꯄꯤꯖꯒꯦ ꯍꯥꯏꯕꯗ ꯑꯩꯈꯣꯏꯅ ꯑꯊꯤꯡꯕ ꯄꯤ ꯁꯣꯏꯗꯅ ꯍꯥꯏꯔꯛꯀꯅꯤ꯫" "ꯍꯩ, ꯃꯥꯅ ꯀꯩꯅꯥꯗꯥꯟ ꯄꯤꯕꯗ ꯀꯅꯥꯁꯨ ꯊꯤꯡꯗꯦꯅꯦ꯫ ꯌꯨꯝꯁꯤꯗ ꯆꯪꯊꯣꯛ ꯆꯪꯁꯤꯟ ꯇꯧꯕꯁꯨ ꯌꯦꯠꯇꯦꯅ꯫ ꯃꯥꯒꯤꯁꯨ ꯃꯆꯥꯅꯤ, ꯍꯛ ꯂꯩꯔꯤꯕꯅꯤ ꯈꯟꯗꯨꯅ ꯑꯩ ꯐꯥꯊꯔꯒ ꯂꯩꯔꯤꯗꯅ꯫" "ꯑꯩꯅ ꯐꯣꯟꯗ ꯉꯁꯥꯏꯗꯤ ꯌꯥꯝ ꯉꯥꯡꯈꯤꯕꯅꯤ꯫" "ꯍꯩ, ꯅꯆꯥꯅꯨꯄꯤꯅ ꯀꯩꯗꯧꯅꯨꯡꯗ ꯅꯪꯒꯤ ꯋꯥ ꯇꯥꯔꯝꯃꯣꯏꯅꯦ꯫" "ꯃꯄꯥꯗꯅꯤ ꯑꯩꯅ ꯀꯣꯜ ꯇꯧꯈꯤꯕꯗꯣ꯫" "ꯇꯥꯕꯨ ꯇꯥꯕꯤꯕ꯭ꯔꯣ ꯅꯪꯅ ꯍꯥꯏꯈꯤꯕ ꯋꯥꯗꯨꯕꯣ?" "ꯈꯨꯝꯗꯅ ꯐꯣꯟꯗꯣ ꯑꯗꯨꯝ ꯊꯝꯈ꯭ꯔꯦ꯫" "ꯍꯧꯕꯗꯒꯤ ꯃꯈꯣꯏꯅ ꯁꯤꯜꯂꯒꯦ ꯍꯥꯏꯔꯗꯤ ꯂꯣꯏꯅ ꯁꯤꯟꯈꯤꯕ ꯀꯩꯗꯧꯒꯦꯕ? ꯑꯉꯥꯡꯗꯨ ꯆꯦꯜꯂꯦ, ꯍꯥꯏꯗꯣꯛꯄꯒꯤ ꯃꯤ ꯆꯠꯂꯨꯕꯗꯅ ꯑꯩꯈꯣꯏ ꯁꯣꯝꯗ ꯑꯣꯏꯅ ꯆꯠꯂꯣꯅ ꯍꯦꯛꯇ ꯊꯪꯖꯤꯜꯂꯛꯏ꯫" ꯏꯃꯥꯅ ꯇꯝꯃꯛꯄꯗ ꯃꯄꯥꯗꯣ ꯑꯉꯥꯡ ꯑꯣꯏꯅ ꯆꯦꯟꯕꯒꯤ ꯃꯩ ꯍꯧꯕ ꯃꯈꯩ ꯁꯥꯎꯗꯅ ꯑꯐ ꯐꯠꯇ ꯈꯪꯗꯈꯩ ꯏꯔꯥꯡ ꯊꯣꯛꯄ ꯇꯥꯔꯦꯅ ꯊꯩꯗꯣꯔꯛꯄꯅꯦꯅ ꯍꯥꯏꯔꯛꯏ꯫ ꯅꯪꯒꯤ ꯏꯃꯥꯗꯤ ꯅꯠꯇꯅ ꯏꯃꯥ ꯁꯥꯕꯤꯗꯣ ꯑꯍꯩ ꯑꯁꯤꯡ ꯌꯥꯝ ꯁꯥꯏ꯫ ꯑꯩ ꯃꯥꯒꯤ ꯂꯤꯆꯠ ꯁꯥꯖꯠꯇꯣ ꯀꯌꯥ ꯀꯩꯗꯧꯗꯦꯀꯣ꯫ ꯁꯥꯎꯕꯩ ꯁꯥꯎꯕ, ꯑꯗꯨꯝ ꯇꯨꯃꯤꯟ ꯂꯩꯕ ꯌꯥꯕꯅꯤ ꯃꯈꯣꯏꯁꯨ꯫ ꯀꯥꯏꯗꯩ ꯇꯨꯃꯤꯟ ꯂꯩꯔꯅꯤꯒꯦꯅꯦ? ꯍꯥ? ꯅꯆꯥꯅꯨꯄꯤꯅ ꯆꯦꯜꯂꯤꯕ ꯅꯨꯄꯥ ꯃꯌꯨꯝꯗꯨ ꯃꯈꯣꯏꯗꯒꯤ ꯍꯦꯜꯂꯤ ꯈꯪꯕꯗꯒꯤ ꯉꯥꯏꯁꯦꯟ ꯈꯪꯑꯣꯏ ꯑꯣꯏꯅꯤꯡꯂꯛꯄ ꯑꯣꯏꯔꯤꯅꯤ꯫ ꯑꯗꯨꯕꯨꯗꯤ ꯃꯍꯧꯁꯥꯅ ꯀꯂꯛ ꯀꯟꯖꯥꯎꯕ ꯏꯃꯨꯡꯗꯤ ꯑꯣꯏꯕꯅꯤ꯫ ꯃꯈꯣꯏꯅ ꯏꯟꯊꯣꯛꯂꯕꯅꯦ ꯁꯥꯗꯅ ꯑꯩꯁꯨ ꯏꯁꯨꯗꯣ ꯅꯊꯟꯇꯅ ꯍꯣꯠꯅꯕꯒ ꯃꯔꯥꯏꯕꯛꯀꯤꯅꯤ ꯇꯧꯖꯔꯁꯅꯨ ꯈꯜꯂꯒ ꯅꯨꯄꯥ ꯃꯌꯨꯝ ꯌꯥꯅꯗꯨꯅ ꯋꯥꯔꯣꯏꯄꯣꯠ ꯁꯤꯜꯂꯦꯗꯅ ꯌꯨꯝꯁꯤꯗ꯫ ꯕꯥꯖꯤ, ꯏꯕꯦꯝꯃꯒꯤ ꯅꯨꯄꯥ ꯃꯌꯨꯝꯗ ꯄꯥꯎ ꯍꯥꯏꯐꯦꯠ ꯐꯥꯎꯗꯣꯛꯁꯤꯔꯥ? ꯍꯥꯏꯔꯨꯈꯤꯅꯨ꯫ ꯅꯪꯒꯤ ꯅꯆꯥꯅꯨꯄꯤꯗꯨꯅ ꯀꯔꯤ ꯃꯔꯣꯜ ꯂꯣꯜꯂꯛꯄ ꯍꯥꯏꯗꯣ ꯑꯃꯨꯛꯇ ꯍꯥꯟꯅ ꯇꯥꯈꯤꯁꯤ꯫ ꯑꯗꯨꯒꯤ ꯃꯇꯨꯡꯗꯅꯦ ꯄꯥꯎꯗꯣ ꯍꯥꯏꯗꯣꯛꯂꯁꯤ꯫ ꯍꯣꯏ ꯕꯥꯖꯤ꯫ ꯑꯗꯨꯒꯅꯦ, ꯁꯤꯃꯗꯤ ꯈꯪꯖꯤꯜꯂꯨ꯫ ꯀꯩꯒꯨꯝꯕ ꯑꯁꯣꯝꯗ ꯂꯨꯍꯣꯡꯂꯕ, ꯑꯩꯗꯤ ꯌꯥꯎꯔꯣꯏꯀꯣ꯫ ꯕꯥꯖꯤ, ꯅꯨꯄꯥ ꯃꯌꯨꯝꯅ ꯑꯉꯥꯡꯗꯣ ꯀꯅꯥꯁꯨ ꯂꯩꯖꯗꯕꯒꯨꯝ ꯈꯟꯈꯤꯅꯤ꯫ ꯅꯪ ꯆꯠꯀꯦꯗꯤ ꯆꯠꯂꯨ, ꯑꯩꯗꯤ ꯆꯠꯂꯣꯏ꯫ ꯑꯁꯥꯎꯕꯅ ꯍꯦꯟꯃꯟꯕꯒꯤꯅꯦ ꯑꯩꯅ ꯃꯈꯣꯏꯗ ꯍꯌꯦꯡ ꯆꯠꯅꯤꯅ ꯍꯥꯏꯔꯤꯁꯤꯁꯨ꯫ ꯅꯣꯡꯉꯥꯜꯂꯛꯂꯗꯤꯅꯦ, ꯃꯁꯛꯁꯤꯡꯗꯨ ꯎꯗꯣꯏ ꯁꯔꯨꯛ ꯆꯠꯇꯕꯅ ꯐꯩ ꯍꯥꯏꯅ ꯈꯜꯂꯛꯀꯅꯤ꯫ ꯑꯩ ꯄꯦꯄꯦꯕꯨ ꯌꯨꯝꯁꯤꯗ ꯂꯥꯎ ꯍꯥꯏꯅ ꯀꯧꯒꯦ, ꯕꯥꯖꯤ꯫ ꯅꯪꯅ ꯀꯧꯔꯁꯨ ꯄꯥꯛ ꯂꯥꯛꯄꯤꯔꯣꯏꯅꯦ꯫ ꯃꯄꯥꯅ ꯃꯃꯤꯠ ꯊꯛꯍꯟꯈ꯭ꯔꯦ꯫ ꯑꯗꯨꯒꯤ ꯃꯤꯇ꯭ꯔꯪꯗ ꯃꯁꯥꯅ ꯂꯨꯞꯄ ꯇꯥꯕꯅꯤꯅꯦ꯫ ꯑꯩꯒꯤ ꯂꯥꯏꯕꯛꯁꯦ ꯁꯨꯛ ꯊꯤꯅ ꯇꯝꯃꯝꯃꯤꯁꯦ ꯇꯥꯏꯕꯪ ꯃꯄꯨ ꯃꯥꯁꯨ ꯐꯠꯃꯟꯗꯦ꯫ ꯍꯩ, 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 ꯁꯒꯨꯗꯕ ꯇꯥꯏꯕꯪ ꯃꯄꯨꯗ ꯇꯥꯏꯅꯧ ꯍꯥꯏꯗꯦꯀꯣ꯫ ꯃꯥꯅ ꯅꯪꯒꯤ ꯐꯠꯇꯅꯕ ꯀꯔꯤꯕꯨ ꯁꯤꯟꯈ꯭ꯔꯒꯦ? ꯅꯪꯗꯤ ꯅꯁꯥꯅ ꯅꯁꯥ ꯃꯥꯡꯍꯟꯖꯕꯅꯤꯅꯦ꯫ ꯕꯥꯖꯤ꯫ ꯅꯪꯉꯣꯟꯗ ꯅꯠꯇ꯭ꯔꯣ ꯑꯩꯅ ꯊꯦꯝꯈꯤꯕꯗꯨꯕꯣ? ꯏꯕꯦꯝꯃ, ꯉꯥꯏꯍꯥꯛꯀꯤ ꯅꯨꯡꯁꯤꯕꯗ ꯂꯨꯞꯀꯅꯨ, ꯑꯗꯨꯅ ꯑꯣꯏꯕ ꯌꯥꯔꯣꯏ, ꯋꯥꯈꯜ ꯃꯨꯟꯅ ꯈꯜꯂꯨ ꯍꯥꯏꯅ꯫ ꯃꯇꯝꯗꯨꯗ ꯑꯩꯅ ꯊꯥꯡꯖꯤꯟꯈꯤꯕ ꯈꯣꯡꯊꯥꯡꯗꯣ ꯍꯟꯗꯣꯛꯂꯨꯕꯗ ꯅꯨꯄꯤ ꯑꯣꯏꯅ ꯄꯣꯛꯂꯨꯕꯅꯤꯅ ꯑꯀꯥꯏꯕ ꯌꯥꯝ ꯂꯥꯛꯀꯗ꯭ꯔꯥ ꯍꯥꯏꯅ ꯈꯟꯈꯤꯕꯒꯤꯅꯤ꯫ ꯅꯆꯥꯅꯨꯄꯤꯁꯨ ꯅꯪꯁꯨ ꯆꯞ ꯃꯥꯟꯅꯩ, ꯃꯤꯇ꯭ꯔꯪꯗ ꯉꯥꯎꯏ꯫ ꯉꯥꯎꯕ ꯍꯥꯏꯕꯨ ꯂꯩꯀꯥꯏꯗ ꯑꯉꯥꯡ ꯑꯣꯏꯔꯤꯉꯩ ꯃꯦꯖꯤꯛ ꯁꯣ ꯑꯃ ꯇꯧꯗꯣꯔꯦꯗꯤ ꯆꯥꯛꯉꯟ ꯆꯥꯔꯒ ꯉꯟꯅ ꯃꯃꯥꯡ ꯊꯥꯗꯨꯅ ꯌꯦꯡꯂꯤꯕꯅꯤ꯫ ꯁꯅꯥ ꯃꯄꯨꯛꯅꯤꯡ ꯅꯨꯡꯁꯤꯅ, "ꯏꯃꯥꯅ ꯍꯥꯏꯕ ꯏꯟꯖꯔꯝꯃꯗꯤ ꯑꯩꯅ ꯉꯁꯤ ꯑꯣꯏꯔꯤꯁꯤ ꯑꯣꯏꯔꯝꯂꯣꯏꯀꯣ?" ꯙꯅꯟꯖꯣꯏ ꯂꯩꯈꯤꯗ꯭ꯔꯕ ꯏꯃꯥꯒꯤ ꯂꯣꯏꯅꯕꯤ ꯄꯜꯂꯛꯄꯗꯨꯗ ꯅꯨꯡꯉꯥꯏꯖꯗꯦ꯫ "ꯍꯩ, ꯃꯃꯥ ꯃꯄꯥ ꯑꯣꯏꯕ ꯑꯩꯈꯣꯏꯅꯅꯦ, ꯃꯆꯥ ꯑꯣꯏꯕ ꯅꯈꯣꯏꯒꯤ ꯃꯥꯡꯅꯅꯕ ꯀꯩꯗꯧꯅꯨꯡꯗ ꯁꯤꯟꯗꯦ ꯍꯥꯏꯕꯁꯦ ꯅꯪ ꯅꯆꯥ ꯍꯥꯛꯇꯛꯇ ꯈꯪꯂꯕ ꯅꯠꯇ꯭ꯔꯥ?" "ꯑꯩꯅ ꯈꯣꯡꯊꯥꯡ ꯁꯣꯏꯖꯔꯁꯨ ꯏꯆꯥꯅꯨꯄꯤ ꯑꯅꯤꯁꯤꯗꯤ ꯁꯣꯏꯍꯜꯂꯣꯏ ꯍꯥꯏꯅ ꯏꯃꯥꯗ ꯋꯥꯁꯛꯈ꯭ꯔꯦ꯫" "ꯃꯄꯨꯡ ꯐꯥꯅ ꯋꯥꯁꯛꯇꯨ ꯉꯥꯛꯄ ꯉꯝꯕ ꯑꯣꯏꯌꯨ꯫" "ꯁꯨꯃꯥꯏꯅꯁꯨ ꯃꯔꯩ ꯌꯦꯠꯅꯗꯣꯏ ꯁꯔꯨꯛ ꯑꯩꯁꯨ ꯀꯣꯔꯠꯇꯒꯤ ꯃꯇꯦꯡ ꯂꯧꯔꯒꯅꯦ ꯆꯦ ꯊꯥꯒꯦ ꯍꯥꯏꯅ ꯈꯜꯂꯤ꯫" "ꯀꯔꯤ ꯆꯦ ꯊꯥꯗꯣꯏꯕ ꯅꯪꯗꯤ?" "ꯅꯥꯈꯩ ꯁꯦꯡꯅ ꯗꯤꯚꯣꯔꯁ ꯇꯧꯔꯒꯦ ꯂꯦꯞꯂꯦ꯫" "ꯑꯁꯨꯛ ꯀꯨꯏꯕꯅ ꯑꯗꯨꯒꯤ ꯆꯦꯗꯨ ꯊꯥꯗ꯭ꯔꯒ ꯍꯧꯖꯤꯛ ꯊꯥꯔꯗꯤ, ꯍꯥ? ꯅꯪꯅ ꯃꯥꯒꯤ ꯃꯔꯜ ꯄꯥꯝꯕꯒꯤꯅꯤ ꯁꯣꯏꯗꯅ ꯍꯥꯏꯈꯤꯅꯤꯅꯦ꯫" "ꯑꯩ ꯑꯦꯂꯤꯃꯣꯅꯤꯒꯤ ꯁꯦꯜ ꯂꯨꯄꯥ ꯑꯃ ꯐꯥꯎ ꯂꯧꯔꯣꯏ ꯕꯥꯖꯤ꯫ ꯑꯗꯨꯒ ꯃꯥꯒ ꯑꯩꯒ ꯑꯃꯨꯛ ꯍꯟꯅ ꯌꯦꯠꯅꯗꯕ ꯍꯥꯏꯅ ꯋꯥ ꯂꯣꯏꯁꯤꯟꯒꯅꯤ꯫" "ꯑꯗꯨꯗꯤ ꯊꯪꯅꯕꯩ ꯇꯧꯃꯩꯁꯤꯗ ꯇꯥꯟꯅꯕꯅ ꯐꯔꯣꯏꯗ꯭ꯔꯣ?" "ꯂꯩꯀꯥꯏꯒꯤ ꯃꯤꯗ ꯋꯥ ꯇꯥꯟꯅꯗ꯭ꯔꯁꯨꯅꯦ, ꯎꯀꯤꯜ ꯀꯣꯛꯊꯣꯡ ꯑꯃ ꯂꯩꯔꯤꯁꯤꯗꯤ꯫" ꯙꯅꯟꯖꯣꯏ ꯃꯥꯒꯤ ꯋꯥꯗꯨ ꯌꯥꯅꯤꯡꯗꯦ ꯃꯇꯥꯒꯨꯝ, "ꯍꯩ, ꯇꯥꯎꯃꯩ ꯌꯥꯝ ꯐꯕꯅꯤ꯫ ꯀꯩꯗꯧꯅꯨꯡꯗ ꯂꯩꯀꯥꯏ ꯃꯤꯗ ꯅꯥꯀꯣꯡ ꯑꯅꯤ ꯁꯨꯍꯜꯂꯛꯀꯅꯤ ꯊꯥꯖꯗꯦ꯫" "ꯃꯥꯕꯨ ꯍꯧꯖꯤꯛꯀꯥꯟ ꯀꯦꯁ ꯑꯝꯇ ꯄꯥꯏꯔꯝꯅꯤ ꯍꯥꯏꯕ ꯊꯥꯖꯗꯦꯗ ꯕꯥꯖꯤ꯫" "ꯆꯨꯝꯃꯤꯅꯦ, ꯃꯥꯒꯤ ꯁꯤꯟꯐꯝꯗꯨ ꯀꯦꯁ ꯑꯝꯇ ꯄꯥꯏꯗ꯭ꯔꯕ ꯃꯥꯜꯂꯤ꯫ ꯑꯗꯣ ꯅꯪꯗꯤ ꯀꯃꯥꯏꯅ ꯈꯪꯂꯤꯕ ꯃꯥꯒꯤ ꯃꯔꯝꯗꯗꯤ?" "ꯉꯥꯏꯍꯥꯛ ꯂꯩꯇ ꯄꯥꯎ ꯆꯦꯗ ꯑꯗꯨꯝ ꯌꯥꯎꯔꯤꯗꯨꯗꯤ ꯕꯥꯖꯤ꯫" "ꯆꯨꯝꯃꯤꯅꯦ ꯑꯗꯨꯁꯨ꯫ ꯁꯤꯟꯐꯝꯒ ꯃꯔꯤꯗꯤ ꯈꯔ ꯂꯩꯅꯕꯅꯤꯅ ꯃꯥꯅ ꯈꯪꯕ ꯎꯀꯤꯜ ꯂꯩꯔꯒꯗꯤ ꯃꯇꯦꯡ ꯄꯥꯡꯕ ꯌꯥꯕ ꯍꯪꯂꯁꯤ꯫" "ꯕꯥꯖꯤꯅ ꯑꯗꯨꯝ ꯍꯪꯒꯦꯁꯨ ꯍꯪꯕꯤꯔꯣ꯫ ꯑꯩꯅ ꯍꯦꯛ ꯍꯪꯂꯨꯕꯗꯨꯗꯤ ꯑꯩꯁꯨ ꯏꯀꯥꯏ꯫" "ꯑꯩꯅ ꯍꯧꯔꯛꯄꯗ ꯅꯪꯒꯤ ꯅꯨꯄꯥꯗꯨ ꯁꯨꯛꯄꯥꯝ ꯄꯥꯝꯗꯦ, ꯃꯇꯝ ꯑꯃꯗ ꯀꯥꯔꯟ ꯁꯣꯏꯗꯅ ꯇꯥꯔꯛꯀꯅꯤ ꯍꯥꯏꯕꯗ ꯅꯪꯅ ꯌꯥꯔꯝꯂꯗꯤꯅꯦ, ꯉꯁꯤ ꯏꯀꯥꯏꯔꯤꯁꯦ ꯏꯀꯥꯏꯔꯝꯂꯣꯏ꯫" "ꯕꯥꯖꯤ, ꯑꯩꯒꯤ ꯍꯧꯈꯤꯕ ꯄꯨꯊꯣꯛꯇꯨꯅ ꯉꯥꯡꯕꯤꯕ ꯇꯣꯛꯄꯤꯔꯣ꯫ ꯅꯆꯥ ꯀꯔꯤ ꯇꯧꯔꯒ ꯑꯁꯥꯎꯕꯗꯨ ꯐꯥꯊꯗꯣꯏꯅꯣ ꯍꯥꯏꯕꯤꯌꯨ꯫" "ꯄꯨꯟꯁꯤꯁꯤꯗ ꯅꯤꯡꯉꯝꯗꯕ ꯍꯥꯏꯕꯗꯣ ꯃꯁꯤꯅ ꯑꯗꯨꯝ ꯑꯣꯏꯔꯗꯕꯅꯤ꯫ ꯅꯪꯅ ꯐꯅ ꯑꯩ ꯊꯦꯝꯂꯁꯨ ꯀꯣꯛꯀꯅꯤ ꯍꯥꯏꯕ ꯊꯥꯖꯗꯦ꯫" ꯃꯙꯧꯒ ꯃꯃꯥꯒ ꯅꯤꯡꯉꯥꯏ ꯁꯪꯗꯥꯅꯕꯗꯨ ꯃꯈꯥ ꯇꯥꯅ ꯇꯥꯕ ꯉꯝꯗ꯭ꯔꯗꯨꯅ ꯅꯤꯇꯤꯗꯨ ꯃꯈꯣꯏꯅ ꯂꯩꯔꯤꯕ ꯔꯨꯝꯗꯨꯗ ꯆꯪꯉꯛꯏ꯫ ꯅꯤꯇꯤ ꯈꯣꯟꯖꯦꯜ ꯇꯞꯅ ꯀꯧꯔꯛꯏ, "ꯏꯃꯥ꯫" ꯁꯅꯥ ꯃꯄꯦꯔꯥ ꯆꯦꯜꯂꯝꯕꯗꯣ ꯃꯆꯥ ꯎꯗꯅꯕ ꯂꯣꯠꯁꯤꯟꯅꯕ ꯍꯣꯠꯅꯩ꯫ "ꯀꯩꯗꯧꯔꯦ ꯏꯕꯦꯝꯃ?" "ꯑꯩ ꯍꯌꯦꯡꯗꯣ ꯄꯦꯄꯦ ꯃꯅꯥꯛ ꯆꯠꯂꯒ ꯋꯥꯔꯤ ꯁꯥꯎꯖꯣꯔꯥ?" ꯙꯅꯟꯖꯣꯏꯅ ꯑꯣꯏꯅ, "ꯍꯩ, ꯅꯪꯁꯨ ꯆꯠꯈ꯭ꯔꯗꯤ ꯃꯈꯣꯏ ꯃꯅꯥꯛꯇ ꯂꯩꯅꯕ ꯁꯣꯏꯗꯅ ꯁꯤꯟꯈ꯭ꯔꯅꯤꯅꯦ꯫" "ꯄꯨꯄꯥ, ꯑꯩꯗꯤ ꯏꯃꯥ ꯂꯩꯇꯕ ꯌꯨꯝꯗꯨꯗ ꯂꯩꯅꯤꯡꯗꯦ꯫ ꯃꯈꯣꯏꯗ ꯂꯩꯕ ꯍꯥꯏꯁꯦ ꯏꯁꯥꯒꯤ ꯏꯊꯧꯗ ꯃꯥꯏ ꯑꯣꯟꯁꯤꯟꯕꯁꯨ ꯉꯝꯃꯣꯏꯗꯣꯏꯅꯤ꯫" "ꯃꯗꯨ ꯈꯪꯅ ꯆꯠꯂꯤꯗꯣ ꯌꯥꯝ ꯐꯩ꯫" "ꯑꯩꯈꯣꯏ ꯄꯦꯄꯦꯗꯣ ꯋꯥꯈꯜ ꯌꯥꯝ ꯌꯥꯎꯗꯦ꯫ ꯌꯨꯝꯗꯨꯗ ꯃꯥꯅ ꯆꯥꯅꯤꯡꯕ ꯆꯥꯏ, ꯁꯦꯠꯅꯤꯡꯕ ꯁꯦꯠꯍꯜꯂꯤ꯫ ꯑꯗꯨꯕꯨ ꯃꯥꯒꯤꯅꯦ ꯍꯥꯏꯕ ꯋꯥꯔꯤ ꯇꯥꯟꯅꯔꯝꯗꯥꯏ ꯑꯇꯇꯥꯏ ꯑꯣꯏꯕ ꯃꯤ ꯑꯝꯇ ꯂꯩꯇꯦ꯫ ꯃꯥ ꯈꯪꯗ꯭ꯔ ꯃꯥꯜꯂꯦ꯫" "ꯏꯕꯦꯝꯃ, ꯏꯃꯥꯅꯁꯨ ꯃꯗꯨ ꯍꯥꯏꯔꯤꯅꯦ, ꯇꯥꯕ ꯀꯧꯕ ꯂꯩꯇꯦ꯫ ꯈꯔꯒꯤ ꯃꯃꯥꯡꯗꯁꯨ ꯑꯩꯉꯣꯟꯗ ꯍꯅꯨꯕꯤꯗꯨꯅ ꯀꯣꯜ ꯌꯥꯝ ꯇꯧꯔꯛꯑꯝꯕꯅꯤ꯫ ꯃꯥ ꯑꯍꯜ ꯑꯣꯏꯔꯛꯑꯕꯅꯤꯅ ꯁꯦꯕꯥ ꯇꯧꯕꯤꯅꯕ ꯃꯁꯨ ꯑꯝꯇ ꯃꯅꯥꯛꯇ ꯂꯩꯇꯦꯅ꯫" ꯁꯅꯥ ꯁꯥꯎꯅ, "ꯀꯔꯤ? ꯃꯥꯒꯤ ꯃꯃꯧ ꯅꯨꯄꯤ ꯂꯩꯔꯤꯗꯨꯗ ꯁꯦꯕꯥ ꯇꯧꯍꯜꯂꯣꯅ ꯍꯥꯏꯈꯤꯗ꯭ꯔꯣ?" ꯙꯅꯟꯖꯣꯏꯅ, "ꯍꯥꯏ, ꯃꯣꯗꯦꯂꯣꯔꯗꯨꯅꯕꯨ ꯃꯅꯦꯝ ꯃꯀꯨ ꯁꯦꯕꯥ ꯇꯧꯔꯝꯒꯗ꯭ꯔꯣ?" "ꯃꯤ ꯅꯦꯛꯄ ꯌꯥꯝ ꯀꯟꯕꯅꯦ ꯕꯥꯖꯤ, ꯁꯣꯏꯗꯅ ꯂꯩꯔꯝꯅꯤ꯫ ꯏꯆꯥꯁꯤꯡꯗꯅꯦ ꯊꯑꯣꯏꯅ ꯂꯥꯛꯅꯕ ꯂꯥꯡ ꯊꯥꯛꯂꯤꯅꯦ꯫ ꯃꯈꯣꯏꯒꯤꯗ ꯁꯦꯕꯥꯔꯤ ꯂꯩꯔꯝꯕꯗꯨꯁꯨ ꯍꯞꯇꯥ ꯐꯥꯅ ꯆꯠꯇꯦꯅ ꯍꯥꯏꯔꯛꯄꯅꯤ꯫" "ꯀꯥꯏꯗꯩ ꯆꯠꯂꯅꯤꯒꯦ? ꯃꯥꯒꯤ ꯆꯀ꯭ꯔꯤꯗꯨꯗ ꯀꯅꯥꯁꯨ ꯈꯥꯡꯗꯨꯅ ꯂꯩꯕ ꯉꯝꯃꯣꯏ꯫" ꯍꯩ, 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 ꯌꯥꯔꯦ, ꯇꯣ꯫ ꯃꯈꯣꯏꯒꯤ ꯋꯥꯔꯤꯁꯤ ꯇꯥꯔꯒꯅꯦ, ꯑꯩ ꯏꯁꯥꯁꯤ ꯑꯁꯥꯎꯕꯅ ꯍꯦꯟꯒꯗꯧꯔꯦ꯫ ꯇꯣꯛꯑꯁꯤꯀꯣ꯫ "ꯄꯨꯄꯥ, ꯆꯥꯛ ꯆꯥꯔꯁꯤꯔꯥ? ꯑꯩ ꯊꯥꯡꯗꯣꯔꯛꯑꯒꯦ꯫" "ꯉꯥꯏꯈꯣ, ꯑꯁꯥꯎꯕꯅ ꯏꯁꯥꯁꯤ ꯃꯩ ꯍꯧꯔꯦ꯫ ꯉꯥꯏꯍꯥꯛ ꯄꯥꯎ ꯇꯥꯔꯒ ꯐꯥꯊꯕ ꯌꯥꯕ꯭ꯔꯥ ꯌꯦꯡꯈꯤꯒꯦ, ꯑꯗꯨꯒ ꯇꯞꯅ ꯆꯥꯁꯤ꯫" "ꯍꯣꯏ, ꯑꯗꯨꯗꯤ ꯇꯞꯅ ꯑꯩꯈꯣꯏ ꯑꯍꯨꯝ ꯆꯥꯔꯁꯤ꯫ ꯑꯩꯁꯨ ꯐꯤ ꯑꯁꯨꯕ ꯈꯔ ꯊꯨꯞꯀꯗꯕ ꯂꯩ, ꯃꯁꯤ ꯍꯥꯟꯅ ꯑꯝꯇ ꯂꯣꯏꯁꯤꯜꯂꯨꯈꯤꯒꯦ꯫ ꯕꯦꯝꯃ, ꯐꯤꯗꯣ ꯌꯥꯝꯕꯅꯦ, ꯑꯩꯁꯨ ꯃꯇꯦꯡ ꯈꯔ ꯄꯥꯡꯕꯤꯒꯦ꯫" "ꯍꯣ, ꯐꯔꯦ ꯐꯔꯦ, ꯅꯃꯥ ꯅꯆꯥ ꯄꯨꯟꯅ ꯃꯇꯦꯡ ꯄꯥꯡꯅꯔꯣ꯫ ꯑꯩ ꯆꯥꯔꯝꯗꯥꯏꯗ ꯍꯥꯏꯔꯛꯑꯒꯦ꯫ ꯍꯧꯖꯤꯛꯇꯤꯅꯦ, ꯏꯁꯥꯁꯤ ꯃꯩ ꯍꯧꯔꯤ꯫" "ꯍꯣꯏ ꯕꯥꯖꯤ꯫" ꯃꯃꯥ ꯃꯆꯥꯗꯨ ꯍꯧꯅꯗꯨꯅ ꯑꯇꯣꯞꯄ ꯀꯥꯗꯨꯗ ꯂꯥꯛꯂꯒ ꯐꯤ ꯑꯁꯨꯕ ꯑꯀꯪꯕꯁꯤꯡꯗꯨ ꯊꯨꯞꯅ ꯊꯨꯞꯅ ꯋꯥꯔꯤ ꯁꯥꯟꯅꯕ ꯃꯆꯥꯗꯨꯅ ꯍꯧꯔꯛꯏ꯫ "ꯏꯃꯥ, ꯀꯩꯅꯣꯝꯇ ꯍꯪꯒꯦꯅ꯫" "ꯀꯩꯗꯧꯔꯦ?" "ꯁꯨꯝ ꯈꯪꯅꯤꯡ ꯇꯧꯕꯅꯤ꯫ ꯑꯩꯅ ꯍꯦꯛ ꯈꯪꯉꯛꯄꯗꯒꯤ ꯃꯤꯁꯇꯔ ꯈꯨꯃꯟꯊꯦꯝꯒ ꯄꯨꯟꯅ ꯂꯩꯃꯤꯟꯅꯔꯝꯗ꯭ꯔꯤꯁꯦ ꯀꯩꯒꯤꯅꯣ?" "ꯍꯩ, ꯅꯄꯥꯅꯤꯅꯦꯍꯦ, ꯃꯤꯡ ꯍꯥꯏꯕ ꯇꯧꯍꯩꯗꯦꯅꯦ꯫" "ꯃꯤꯄꯨꯝ ꯈꯨꯗꯤꯡꯅ ꯃꯤꯁꯇꯔ ꯈꯨꯃꯟꯊꯦꯝ ꯀꯧꯔꯤꯗꯨꯗꯤ꯫ ꯏꯄꯥ ꯑꯣꯏꯔꯁꯨ ꯏꯄꯥꯅꯤ ꯍꯥꯏꯅ ꯈꯟꯕ ꯉꯝꯗꯦ꯫" ꯇꯧꯕꯒꯤꯕꯨꯗꯤ ꯑꯉꯥꯡ ꯑꯣꯏꯅ ꯄꯨꯟꯅ ꯂꯩꯃꯤꯟꯅꯔꯛꯇꯕꯒꯤ ꯕꯣꯟꯗꯤꯡ ꯑꯃ ꯏꯔꯩ ꯂꯩꯇꯕꯩꯅꯤ꯫ ꯑꯗꯨꯕꯨꯅꯦ ꯑꯩꯅ ꯈꯪꯅꯤꯡꯉꯤꯁꯦ, ꯀꯩꯒꯤ ꯂꯩꯔꯛꯇ꯭ꯔꯤꯅꯣ?" "ꯇꯣꯝꯕꯤ, ꯁꯤꯒꯤ ꯃꯇꯥꯡ ꯑꯣꯏꯔꯗꯤ ꯋꯥꯔꯤꯁꯦ ꯇꯣꯛꯁꯤꯗ꯫ ꯏꯃꯥ, ꯑꯩꯁꯦ ꯆꯥꯎꯔꯕꯅꯤ, ꯑꯐꯕꯅ ꯀꯩꯅꯣ, ꯐꯠꯇꯕꯅ ꯀꯩꯅꯣ ꯌꯥꯝ ꯃꯨꯟꯅ ꯈꯪꯂꯕꯅꯤ꯫ ꯏꯃꯥꯅ ꯁꯤꯃ ꯄꯥꯝꯗꯦ ꯇꯧꯒꯅꯨ ꯍꯥꯏꯕꯗ ꯑꯩ ꯑꯅꯤꯔꯛ ꯁꯨꯅ ꯇꯧꯕ ꯅꯠꯇꯦ꯫ ꯇꯧꯗꯦꯗꯤ ꯍꯥꯏꯔꯒ ꯋꯥꯈꯜꯗꯩꯗꯤ ꯍꯣꯡꯗꯣꯛꯄ ꯉꯝꯗꯕ ꯃꯤꯁꯛ ꯑꯃꯗꯤ ꯂꯩꯕ ꯃꯥꯜꯂꯤꯗ꯫" "ꯀꯅꯥꯕꯣ? ꯀꯅꯥꯁꯨ ꯂꯩꯇꯦꯅ꯫" "ꯑꯩꯅ ꯊꯥꯏꯅ ꯅꯅꯝ ꯇꯠꯈꯩ ꯋꯥꯔꯤ ꯁꯥꯕ ꯌꯥꯔꯣꯏ, ꯎꯅꯕ ꯌꯥꯔꯣꯏꯅ ꯐꯨꯈꯤꯕ ꯅꯨꯄꯥꯗꯨꯗꯤ ꯅꯪ ꯍꯦꯛꯇ ꯂꯝꯕꯤꯗ ꯃꯥꯒ ꯎꯅꯔꯝꯕ ꯊꯦꯡꯅꯩꯗꯨꯗꯤ꯫" "ꯑꯣ, ꯑꯗꯨꯗꯤ ꯃꯥꯅ ꯂꯝꯕꯤꯗ ꯂꯩꯖꯔꯝꯕꯩꯅꯤ꯫ ꯑꯩꯅ ꯂꯥꯛꯑꯣꯅ ꯀꯧꯈꯤꯕ ꯅꯠꯇꯦ꯫" "ꯑꯃꯨꯛꯁꯨ ꯅꯨꯡꯉꯥꯏꯇꯦ ꯏꯃꯥꯅ ꯅꯪꯕꯨ ꯐꯨꯈ꯭ꯔꯤꯗꯣ꯫ ꯑꯩꯒꯤ ꯂꯥꯏꯕꯛꯁꯦ ꯇꯥꯈꯤꯅꯤꯅ ꯄꯥꯈꯠꯄꯒꯤꯅꯤ꯫ ꯃꯤꯁꯇꯔ ꯈꯨꯃꯟꯊꯦꯝꯁꯨ ꯏꯃꯥꯒ ꯑꯗꯨꯃꯥꯏꯅ ꯂꯣꯏꯅꯔꯛꯄ꯭ꯔꯣ?" "ꯍꯩꯃꯥ, ꯑꯩꯉꯣꯟꯗ ꯑꯃꯨꯛ ꯇꯥꯔꯛꯂꯦꯅꯦ꯫ ꯄꯨꯄꯥꯅ ꯑꯁꯨꯛ ꯌꯥꯝ ꯁꯥꯎꯔꯤꯕ, ꯑꯩꯅ ꯃꯥꯕꯨ ꯏꯄꯥꯅꯤ ꯈꯟꯕ ꯉꯝꯗ꯭ꯔꯤꯕ, ꯏꯃꯥꯅꯁꯨ ꯃꯈꯣꯏꯗ ꯂꯩꯔꯝꯗ꯭ꯔꯤꯕ, ꯃꯁꯤ ꯃꯌꯥꯝꯁꯦ ꯃꯔꯝ ꯑꯃꯗꯤ ꯂꯩꯐꯝ ꯊꯣꯛꯇ꯭ꯔꯅꯦ, ꯏꯃꯥ?" "ꯀꯥꯟꯅꯗꯕ ꯋꯥꯍꯪ ꯀꯧꯏ꯫ ꯑꯗꯨꯏ ꯁꯔꯨꯛ ꯁꯦ, ꯕꯦꯗꯁꯤꯠ ꯑꯆꯧꯕꯁꯤ ꯄꯥꯏꯔꯛꯑꯣ, ꯄꯨꯟꯅ ꯊꯨꯞꯃꯤꯟꯅꯁꯤ꯫" "ꯑꯩꯅ ꯈꯪꯅꯤꯡꯉꯤꯁꯦ ꯍꯥꯏꯕꯤꯕ ꯌꯥꯔꯕꯅꯤ ꯍꯧꯖꯤꯛꯇꯤ꯫ ꯑꯩꯁꯨ ꯆꯥꯎꯔꯦ, ꯏꯃꯥꯒꯤ ꯋꯥꯔꯤ ꯑꯩꯁꯨ ꯈꯪꯅꯤꯡꯉꯤ꯫" "ꯏꯆꯥꯗ ꯀꯅꯥꯅ ꯀꯔꯤ ꯍꯥꯏꯔꯛꯑꯒꯦ?" "ꯀꯅꯥꯁꯨ ꯀꯩꯝ ꯍꯥꯏꯔꯛꯇꯦꯗ꯫ ꯄꯨꯄꯥꯅ ꯑꯁꯨꯛ ꯁꯥꯎꯔꯤꯁꯦ ꯌꯥꯝ ꯈꯪꯅꯤꯡꯕ꯫" "ꯅꯅꯥꯎ ꯅꯨꯄꯤꯗꯣ ꯑꯁꯣꯝꯒ ꯆꯪꯅꯗ꯭ꯔꯦ ꯈꯪꯂꯒ ꯃꯥꯅ ꯐꯨꯠ ꯐꯥ ꯇꯧꯗꯨꯅ ꯆꯠꯂꯒ ꯉꯥꯏꯍꯥꯛ ꯉꯥꯏꯍꯥꯛꯀꯤ ꯑꯣꯏꯕ ꯋꯥ ꯉꯥꯡꯂꯛꯄꯒꯤ ꯁꯥꯎꯕꯅꯤꯅꯦ꯫" "ꯑꯩꯗꯤ ꯃꯥꯒꯤ ꯅꯨꯄꯤ ꯑꯃꯗꯣ ꯎꯕꯗ ꯌꯥꯝ ꯍꯩꯅꯗꯦ꯫ ꯋꯥꯔꯤꯕꯨꯗꯤ ꯁꯥꯟꯅꯗ꯭ꯔꯦ꯫" "ꯁꯥꯟꯅꯔꯨꯅꯨ, ꯁꯥꯟꯅꯔꯨꯅꯨ꯫ ꯑꯣꯟꯁꯤꯟꯅꯕꯗꯅꯦ ꯃꯊꯥ ꯍꯦꯟꯅ ꯁꯥꯔꯛꯀꯦꯗꯅꯤ꯫" "ꯄꯨꯄꯥꯅ ꯍꯥꯏꯅ ꯁꯤꯡꯅꯔꯒ ꯍꯣꯡꯈ꯭ꯔꯤꯔꯣ ꯏꯃꯥꯒꯤꯁꯦ?" "ꯍꯥꯏꯅ ꯁꯤꯡꯅꯕ ꯅꯠꯇꯦ꯫ ꯏꯁꯥꯅ ꯌꯥꯅꯔꯒ ꯍꯣꯡꯈ꯭ꯔꯤꯅꯤ꯫" "ꯑꯗꯨꯗꯤ ꯅꯨꯡꯁꯤꯅꯔꯒ?" "ꯑꯗꯨꯅ ꯑꯣꯏꯕ ꯇꯥꯏ꯫ ꯄꯨꯄꯥꯅ ꯑꯩꯉꯣꯟꯗ ꯅꯨꯄꯥ ꯀꯣꯏꯕ ꯌꯥꯔꯣꯏ, ꯅꯨꯡꯁꯤ ꯅꯨꯡꯉꯣꯜꯒꯤ ꯋꯥꯔꯤ ꯄꯜꯂꯛꯀꯅꯣꯅ ꯇꯠꯇꯅ ꯍꯥꯏꯈꯤꯕꯗꯣ꯫" "ꯕꯥꯖꯤꯗ ꯅꯠꯇꯦ, ꯑꯩꯅꯁꯨ ꯊꯤꯡꯉꯤꯗꯨꯅꯤ꯫ ꯅꯨꯡꯁꯤꯅꯕ ꯅꯨꯄꯥꯁꯦ ꯊꯥꯖꯔꯨꯅꯨ꯫ ꯅꯪꯒꯤꯁꯨ ꯑꯗꯨ ꯃꯉꯥꯏ꯫ ꯊꯥꯏꯅ ꯁ꯭ꯀꯨꯜ ꯀꯥꯔꯤꯉꯩ ꯀꯣꯏꯇꯥꯟ ꯇꯥꯟꯅꯔꯝꯕꯗꯣ ꯍꯧꯖꯤꯛꯇꯤ ꯂꯥꯛꯑꯝꯃꯔꯣꯏꯅꯦ꯫" ꯅꯦꯇꯤ ꯋꯥ ꯂꯣꯠꯄ ꯍꯩꯇꯕꯅꯤꯅ ꯐꯠ ꯈꯨꯝꯂꯛꯏ꯫ "ꯍꯧꯖꯤꯛꯁꯨ ꯍꯣꯁꯄꯤꯇꯥꯜꯗ ꯂꯥꯛꯄ ꯂꯦꯞꯇꯦ꯫" "ꯅꯨꯄꯥꯗꯨꯒ ꯅꯪꯒ ꯀꯣꯏꯅꯩꯔꯣ?" "ꯀꯣꯏꯅꯗꯦꯗ ꯏꯃꯥ꯫ ꯃꯥꯅ ꯀꯣꯏꯒꯦ ꯍꯥꯏꯔꯛꯄꯁꯨ ꯅꯠꯇꯦ꯫ ꯅꯨꯄꯥ ꯍꯥꯏꯕ ꯅꯨꯄꯥꯁꯦ ꯇꯥꯠ ꯌꯥꯝ ꯍꯩꯕꯅꯦ꯫ ꯃꯗꯨꯒꯤ ꯇꯥꯠꯇꯨꯗꯅꯦ ꯅꯪꯗꯤ ꯊꯥꯖꯔꯨꯅꯨꯀꯣ꯫" ꯅꯤꯇꯤ ꯋꯥꯈꯜꯗꯅ, "ꯃꯥꯒꯤꯗꯃꯛ ꯆꯩꯁꯨ ꯃꯌꯥꯝ ꯆꯥꯈ꯭ꯔꯦ, ꯈꯣꯟꯊꯤꯁꯨ ꯀꯌꯥꯔꯛ, ꯍꯧꯖꯤꯛꯁꯨ ꯃꯥꯅ ꯑꯃꯨꯛ ꯂꯨꯝꯕ ꯂꯥꯛꯏ꯫ ꯑꯩꯅ ꯂꯥꯛꯀꯅꯨ ꯍꯥꯏꯔꯁꯨ ꯂꯥꯛꯇꯕ ꯅꯨꯃꯤꯠꯇ ꯎꯅꯤꯡꯕ ꯐꯥꯎꯔꯤꯁꯤꯅ ꯀꯝꯗꯧꯕ? ꯅꯄꯥꯒ ꯑꯩꯒꯁꯨꯅꯦ ꯑꯇꯦꯟꯕ ꯃꯇꯝ ꯈꯔ ꯈꯛꯇ ꯈꯪꯅꯈꯤꯕꯅꯦ꯫ ꯃꯇꯝꯗꯨꯗꯗꯤ ꯃꯥꯁꯤ ꯌꯥꯝ ꯐꯗ ꯐꯔꯕꯣꯏ ꯅꯤꯡꯏ꯫ ꯋꯥ ꯑꯃ ꯍꯥꯏꯕꯗ ꯌꯥꯗꯕ ꯂꯩꯇꯦ꯫ ꯍꯧꯖꯤꯛꯁꯨ ꯄꯦꯄꯦꯅ ꯍꯥꯏꯕ ꯋꯥꯗ ꯌꯥꯗꯕ ꯑꯝꯇ ꯂꯩꯇꯦ, ꯂꯣꯏ ꯌꯥꯕꯅꯤ꯫ ꯃꯥꯅ ꯑꯩꯕꯨ ꯌꯥꯝ ꯍꯩꯁꯤꯡꯅ ꯆꯦꯟꯕꯤꯈꯤꯕꯅꯤ꯫ ꯏꯃꯥꯗꯤ ꯏꯁꯥꯅ ꯌꯥꯗꯦ ꯍꯥꯏꯍꯧꯗꯕ꯭ꯔꯣ? ꯆꯦꯟꯕ ꯅꯨꯃꯤꯠꯇꯩꯅ ꯂꯨꯍꯣꯡꯕꯒꯤ ꯖꯇ꯭ꯔꯥ ꯇꯧꯔꯝꯗꯥꯏ ꯐꯥꯎꯅꯦ ꯃꯥꯅ ꯑꯩꯕꯨ ꯂꯦꯟꯂꯥꯏꯟꯗ ꯀꯣꯜ ꯈꯔ ꯇꯧꯔꯛ, ꯆꯤꯊꯤ ꯈꯔ ꯏꯔꯛ, ꯃꯤ ꯈꯔ ꯊꯥꯖꯤꯜꯂꯛ ꯇꯧꯔꯒ ꯍꯥꯏꯕ ꯌꯥꯕ ꯍꯥꯏꯖꯔꯒ ꯑꯩꯒꯤ ꯋꯥꯈꯜ ꯑꯣꯜꯍꯟꯈ꯭ꯔꯤꯁꯤ꯫ ꯑꯗꯨꯒ ꯀꯩꯅꯣ ꯃꯥꯅ ꯍꯧꯖꯤꯛ ꯇꯧꯔꯤꯁꯤꯅ? ꯑꯁꯤꯅꯤ ꯇꯥꯠ ꯄꯥꯠ ꯍꯥꯏꯔꯤꯁꯦ꯫ ꯀꯅꯥꯅꯁꯨ ꯃꯥꯅ ꯍꯧꯖꯤꯛ ꯑꯣꯏꯔꯤꯕꯁꯦ ꯑꯣꯏꯔꯛꯀꯅꯤ ꯍꯥꯏꯕ ꯊꯥꯖꯗꯦ꯫ ꯀꯔꯣꯝꯗꯩ ꯀꯃꯥꯏꯅ ꯁꯣꯏꯔꯤꯖꯥꯠꯅꯣ? ꯈꯪꯍꯧꯗꯦ꯫ ꯑꯩꯁꯨ ꯅꯧꯔꯤꯉꯩꯗ ꯃꯥꯒꯤ ꯆꯤꯡꯗ ꯂꯧꯔꯒ ꯂꯩꯕ ꯅꯨꯄꯤ ꯂꯩ ꯍꯥꯏꯅ ꯈꯪꯂꯛꯈꯤ꯫ ꯑꯦ, ꯏꯃꯥ ꯂꯧꯗ꯭ꯔꯤꯀꯥꯟꯗꯩ ꯅꯨꯄꯤ ꯂꯩꯔꯝꯃꯕ? ꯃꯥꯒꯤ ꯃꯆꯥ ꯌꯥꯎꯏ ꯌꯥꯎꯗꯦ ꯍꯥꯏꯅꯈꯤ꯫ ꯑꯩ ꯊꯣꯏꯅ ꯍꯪꯉꯨꯗꯦ꯫ ꯃꯥꯅ ꯊꯦꯝꯗꯨꯅ ꯊꯩꯗꯣꯛ ꯊꯩꯖꯤꯟ ꯇꯧꯔꯒ ꯂꯩꯈꯤ꯫ ꯑꯣꯜꯂꯛꯄ ꯆꯍꯤꯗ ꯅꯪ ꯄꯣꯛꯄ ꯃꯇꯨꯡꯗꯩꯅꯤ ꯃꯥꯅ ꯆꯤꯡꯗ ꯇꯣꯏꯅ ꯆꯠꯄꯤ ꯑꯃꯨꯛ ꯍꯧꯔꯛꯏꯁꯦ꯫ ꯏꯃꯥ, ꯃꯇꯝꯗꯨꯗ ꯅꯪꯒꯤꯗꯃꯛ ꯀꯅꯥꯅ ꯄꯨꯛꯅꯤꯡ ꯊꯧꯒꯠꯄꯤꯈꯤ? ꯅꯕꯣꯛ ꯂꯩꯔꯤꯉꯩ ꯃꯇꯝꯗ ꯑꯣꯏꯕꯅ ꯃꯥꯅ ꯑꯩꯒꯤ ꯏꯅꯥꯛꯇ ꯂꯥꯛꯇꯨꯅ ꯌꯥꯝ ꯊꯦꯝꯖꯤꯟꯕꯤ꯫ ꯑꯥꯗ ꯂꯩꯕ ꯍꯅꯨꯕꯤꯗꯨꯗꯤ ꯀꯩꯗꯧ ꯂꯩꯒꯦ? ꯃꯥꯗꯤ ꯃꯅꯤꯄꯨꯔꯗꯁꯨ ꯂꯩꯇꯅ ꯃꯨꯝꯕꯥꯏꯗ ꯂꯩꯕ ꯃꯆꯥꯅꯨꯄꯥꯒꯤ ꯃꯅꯥꯛꯇ ꯂꯩꯔꯤꯅꯦ ꯍꯥꯏꯗꯅ ꯐꯅ ꯀꯨꯏꯅ ꯊꯣꯔꯛꯈꯤꯗꯦ꯫ ꯐꯤꯕꯝ ꯑꯃꯅꯤ ꯃꯈꯣꯏꯒꯤ ꯃꯑꯣꯡꯗꯨꯗꯤ꯫ ꯑꯗꯩꯗꯤ ꯑꯃꯨꯛ ꯄꯦꯄꯦ ꯄꯣꯛꯑꯝꯗꯥꯏ ꯅꯕꯣꯛ ꯂꯩꯈꯤꯗꯕ ꯃꯇꯥꯡ ꯑꯣꯏꯕꯗꯒꯤꯅꯤ ꯃꯥꯅ ꯂꯤꯆꯠ ꯁꯥꯖꯠ ꯍꯣꯡꯂꯒ ꯐꯣꯡꯅ ꯅꯨꯄꯤ ꯀꯣꯏꯈꯠꯂꯛꯂꯤꯕꯁꯦ꯫ ꯃꯥꯅ ꯍꯧꯖꯤꯛꯇ ꯑꯩꯈꯣꯏ ꯅꯨꯡꯁꯤꯕ ꯁꯥꯔꯤꯅꯦꯅ ꯇꯧꯔꯤꯁꯦ ꯑꯩ ꯁꯨꯡꯌꯥ ꯌꯥꯅꯤꯡꯗꯦ ꯏꯃꯥ꯫ ꯑꯩꯈꯣꯏ ꯄꯦꯄꯦꯁꯨ ꯋꯥꯈꯜ ꯌꯥꯎꯃꯟꯗꯦ꯫ ꯍꯥꯏ, ꯇꯞꯅ ꯉꯥꯡꯉꯨ꯫ ꯅꯄꯨꯁꯦ ꯇꯥꯈꯤꯅꯤ, ꯑꯃꯨꯛ ꯏꯔꯥꯡ ꯍꯧꯔꯛꯀꯅꯤ꯫ ꯑꯗꯨꯒ ꯀꯩꯒꯤꯅꯣ ꯏꯃꯥ, ꯍꯧꯖꯤꯛꯐꯥꯎ ꯈꯥꯏꯅꯗꯅ ꯁꯨꯝ ꯂꯩꯔꯤꯁꯤꯅ? ꯀꯣꯛ ꯈꯥꯏꯗꯣꯛꯅꯣ, ꯌꯥꯝ ꯁꯥꯎꯅꯤꯡꯉꯦ ꯑꯩ꯫ ꯅꯣꯏꯅ ꯄꯤꯛꯂꯤꯉꯩ ꯑꯣꯏꯕꯅꯤꯅ ꯃꯥꯅ ꯃꯨꯟꯈꯤꯗ꯭ꯔꯥ ꯄꯥꯈꯠꯄꯒꯤ ꯑꯩ ꯗꯤꯚꯣꯔꯁ ꯇꯧꯈꯤꯗꯕꯅꯤ꯫ ꯍꯧꯖꯤꯛꯇꯤ ꯑꯩ ꯋꯥꯈꯜ ꯇꯥꯔꯦ꯫ ꯑꯉꯥꯡꯁꯨ ꯅꯠꯇ꯭ꯔꯦ ꯏꯃꯥ꯫ ꯏꯁꯥꯒꯤ ꯑꯄꯥꯝꯕ ꯑꯐ ꯐꯠꯇ ꯂꯣꯏꯅ ꯈꯪꯉꯤ꯫ ꯏꯃꯥꯒꯤ ꯅꯥꯛꯇ ꯂꯩꯒꯅꯤ, ꯃꯥꯒꯤ ꯃꯅꯥꯛꯇ ꯂꯩꯔꯣꯏ꯫ ꯅꯪꯒꯤ ꯅꯅꯥꯎꯅꯨꯄꯤꯒꯤ ꯂꯨꯍꯣꯡꯕ ꯀꯥꯏꯒꯗ꯭ꯔꯅ ꯏꯃꯥ ꯋꯥꯔꯁꯨ ꯋꯥꯅ ꯈꯥꯡꯉꯤꯕꯅꯤ꯫ ꯏꯃꯥ, ꯑꯩꯕꯨ ꯍꯥꯏꯖꯧ ꯍꯥꯏꯔꯗꯤꯅꯦ, ꯅꯣꯏ ꯗꯤꯚꯣꯔꯁꯀ ꯄꯦꯄꯦ ꯂꯨꯍꯣꯡꯕꯒ ꯃꯔꯤ ꯀꯩꯁꯨ ꯂꯩꯅꯔꯣꯏ꯫ ꯍꯧꯖꯤꯛꯇꯤ ꯅꯪ ꯋꯥꯈꯜ ꯏꯪꯅ ꯂꯩꯕ ꯌꯥꯔꯦ꯫ ꯃꯈꯣꯏꯒ ꯀꯩꯒꯤ ꯌꯦꯠꯁꯤꯟꯅꯗꯣꯏꯅꯣ? ꯍꯣꯏ, ꯑꯩ ꯀꯅꯥ ꯇꯥꯟꯅꯔꯒ ꯐꯒꯅꯤ ꯍꯥꯏꯗꯣ ꯃꯨꯟꯅ ꯈꯜꯂꯒ ꯇꯧꯔꯒꯦ꯫ ꯄꯥꯎꯁꯨ ꯂꯣꯏꯈ꯭ꯔꯦ꯫ ꯕꯥꯖꯤ ꯆꯥꯛ ꯆꯥꯔꯁꯤ ꯍꯥꯏꯔꯛꯄ ꯌꯥꯏ꯫ ꯑꯩꯅꯦ ꯑꯌꯨꯛ ꯉꯥ ꯈꯔ ꯂꯩꯕꯗꯣ ꯈꯤꯇ ꯇꯥꯎꯊꯣꯛꯂꯨꯈꯤꯒꯦ꯫ ꯅꯪ ꯐꯤꯔꯣꯜꯈꯩꯁꯦ ꯃꯐꯝ ꯆꯥꯅ ꯎꯄꯨꯗ ꯍꯥꯞꯆꯤꯜꯂꯝꯃꯨꯀꯣ꯫ ꯍꯣꯏ ꯏꯃꯥ, ꯍꯥꯞꯄꯝꯃꯒꯦ꯫ ꯉꯥ ꯇꯥꯎꯔꯨꯅꯤ ꯍꯥꯏꯅ ꯆꯥꯛꯈꯨꯝꯗ ꯆꯪꯂꯛꯂꯤꯗꯣ ꯃꯁꯥꯗꯨ ꯏꯍꯩ ꯍꯩꯅꯤꯡꯂꯝꯗꯦ꯫ ꯃꯄꯥꯅ ꯁꯥꯎꯔꯤꯗꯨꯁꯨ ꯅꯥꯀꯜ ꯑꯃꯗꯤ ꯆꯨꯝꯃꯤ ꯍꯥꯏꯕ ꯃꯥꯁꯨ ꯈꯪꯂꯤꯕꯅꯤ꯫ ꯅꯤꯉꯣꯜ ꯑꯣꯏꯕꯤꯅ ꯇꯉꯥꯏ ꯐꯗꯕ ꯊꯧꯗꯣꯛ ꯋꯥꯊꯣꯛꯀꯤ ꯃꯄꯥꯝꯗ ꯂꯥꯛꯇꯨꯅ ꯂꯩꯕ ꯅꯠꯇꯅ ꯌꯨꯝ ꯄꯥꯜꯂꯕ ꯃꯇꯨꯡ ꯃꯄꯥꯝꯗ ꯂꯩꯕ ꯍꯥꯏꯕꯁꯤꯃꯛꯇ ꯐꯅ ꯄꯩꯁꯥ ꯄꯥꯏꯕ ꯑꯣꯏꯔꯁꯨ, ꯑꯋꯥꯠꯄ ꯂꯩꯇꯕꯤ ꯑꯣꯏꯔꯁꯨ ꯅꯨꯡꯉꯥꯏꯕꯗꯤ ꯅꯠꯇꯦ꯫ ꯑꯗꯨꯉꯩ ꯅꯧꯔꯤꯉꯩ ꯁꯥꯖꯧꯅ ꯇꯧꯈꯤꯕ ꯅꯨꯡꯁꯤ ꯁꯥꯖꯤꯟꯅꯕ ꯇꯥꯠꯁꯤꯡꯗꯨ ꯅꯤꯡꯁꯤꯡꯂꯛꯏ꯫ ꯁꯥꯖꯧ ꯃꯥꯒꯤ ꯃꯅꯥꯛꯇ ꯆꯪꯉꯛꯇꯨꯅ, "ꯅꯪꯁꯦ ꯑꯩꯅ ꯏꯍꯥꯟ ꯍꯥꯟꯅ ꯎꯈꯤꯕ ꯅꯨꯃꯤꯠꯇꯒꯤ ꯑꯩꯒꯤ ꯑꯣꯏꯔꯒꯦ ꯍꯥꯏꯅ ꯆꯞ ꯌꯨꯡꯅ ꯂꯦꯞꯈꯤꯕꯅꯤ꯫ ꯑꯩꯒꯤ ꯑꯄꯥꯝꯕꯁꯦ ꯇꯥꯏꯕꯪ ꯃꯄꯨ ꯃꯥꯁꯨ ꯎꯕꯤꯗꯨꯅ ꯅꯪꯕꯨ ꯑꯩꯒꯤ ꯑꯣꯏꯕ ꯐꯪꯍꯟꯕꯤꯕꯁꯦ ꯑꯩ ꯌꯥꯝ ꯅꯨꯡꯉꯥꯏ꯫" ꯅꯨꯄꯤ ꯑꯣꯏꯕꯤꯒꯤ ꯑꯅꯤꯡꯕ ꯑꯄꯥꯝꯕꯁꯨ ꯈꯪꯗꯕꯤ ꯉꯝꯃꯤ ꯍꯥꯏꯕꯩ ꯃꯇꯥꯒꯨꯝ ꯅꯪꯅ ꯑꯩ ꯂꯧꯈꯤꯕꯅꯤ꯫ ꯁꯅꯥ, ꯌꯥꯔꯦꯕ꯫ ꯀꯌꯥꯝ ꯀꯨꯏꯅ ꯑꯩꯕꯨ ꯋꯥꯔꯧꯗꯨꯅ ꯂꯩꯒꯦ ꯍꯥꯏꯕꯅꯣ? ꯄꯨꯟꯁꯤ ꯆꯨꯞꯄꯒꯤ ꯑꯗꯨꯝ ꯋꯥꯔꯧꯔꯅꯤ꯫ ꯍꯣꯏꯗ, ꯋꯥꯔꯧꯔꯒ ꯂꯩꯗꯧꯅꯤ꯫ ꯃꯁꯤꯅ ꯍꯦꯟꯅ ꯅꯪꯅ ꯑꯩꯒꯤ ꯋꯥꯈꯜ ꯈꯟꯕꯩ ꯃꯆꯥꯛ ꯑꯣꯏꯍꯟꯗꯣꯏꯅꯤ꯫ ꯇꯥꯅꯤꯡꯗꯦ꯫ ꯑꯣꯏꯗꯕ ꯋꯥꯅ ꯑꯋꯥꯏ ꯁꯥꯔꯒ ꯑꯩꯕꯨ ꯊꯦꯝꯕꯤꯒꯅꯨ꯫ ꯅꯪꯒꯤ ꯑꯁꯥꯎꯕ ꯋꯥꯍꯩ ꯈꯨꯗꯤꯡ ꯑꯩꯒꯤ ꯏꯐꯝꯗ ꯑꯣꯏꯅꯕꯅꯤ ꯍꯥꯏꯅ ꯈꯜꯂꯤꯕꯅꯤ꯫ ꯃꯁꯤꯅꯁꯨ ꯅꯪꯁꯦ ꯅꯨꯡꯁꯤꯕ ꯍꯦꯟꯒꯠꯂꯤ꯫ ꯅꯨꯄꯥ ꯅꯈꯣꯏꯅ ꯉꯝꯃꯤ ꯃꯇꯥꯒꯨꯝ ꯅꯨꯄꯤꯁꯦ ꯀꯩꯁꯨ ꯂꯩꯇꯅ ꯈꯜꯂꯤ꯫ ꯑꯩꯒꯤꯗꯤ ꯅꯪꯁꯦ ꯃꯃꯜ ꯋꯥꯡꯅ ꯈꯜꯂꯤ꯫ ꯑꯩꯒꯤ ꯑꯣꯏꯒꯦ ꯈꯜꯂꯤꯁꯦ ꯑꯄꯥꯝꯕ ꯅꯨꯡꯁꯤꯕ ꯑꯅꯤꯗꯨꯅ ꯄꯨꯜꯂꯒ ꯑꯣꯏꯈꯤꯕꯅꯤ꯫ ꯏꯃꯥꯟꯅꯕꯤꯗ ꯄꯥꯎ ꯆꯦꯜꯂꯛꯄ ꯃꯇꯝꯗ ꯀꯌꯥꯔꯛ ꯍꯥꯏꯈꯤꯕꯅꯣ, ꯑꯩꯒꯤ ꯋꯥꯈꯜ ꯊꯥꯗꯣꯛꯄꯤꯌꯨ, ꯃꯇꯝ ꯃꯥꯡꯅꯕꯅꯤ ꯍꯥꯏꯅ꯫ ꯃꯗꯨ ꯍꯧꯈ꯭ꯔꯦ꯫ ꯍꯧꯖꯤꯛꯇꯤ ꯁꯥꯒꯩ ꯑꯅꯤ ꯑꯃꯗꯤ ꯃꯔꯨꯞ ꯃꯄꯥꯡꯁꯤꯡꯅ ꯁꯥꯈꯤ ꯑꯣꯏꯗꯨꯅ ꯅꯪ ꯑꯩꯒꯤ ꯅꯨꯡꯁꯤ ꯂꯤꯄꯨꯟ ꯁꯦꯝꯈ꯭ꯔꯁꯤꯗꯤ꯫ ꯁꯅꯥ ꯀꯞꯄꯛꯏ꯫ ꯀꯔꯣꯝꯗꯩ ꯍꯣꯠꯆꯤꯟꯗꯨꯅ ꯅꯪꯅ ꯑꯩꯁꯦ ꯎꯔꯨꯔꯤꯕꯅꯣ? ꯑꯩꯒꯤ ꯑꯄꯥꯝꯕꯁꯨ ꯅꯣꯡꯃꯇ ꯇꯥꯕꯤꯈꯤꯕ ꯅꯠꯇꯦ꯫" ꯁꯥꯖꯧ ꯁꯤꯟꯊꯔꯛꯂꯤꯕ ꯃꯤꯠꯂꯨ ꯄꯤꯔꯥꯡꯗꯨ ꯇꯩꯊꯣꯛꯄꯤꯔꯒ, "ꯍꯧꯈꯤꯕꯗ ꯅꯪꯒꯤ ꯑꯄꯥꯝꯕ ꯍꯥꯏꯕꯁꯤ ꯑꯩꯕꯨ ꯅꯨꯡꯁꯤꯕ ꯉꯝꯗꯕꯁꯤꯅꯤ꯫ ꯑꯩ ꯈꯪꯏ꯫ ꯅꯪꯅ ꯍꯥꯏꯕꯗ ꯇꯥꯁꯨ ꯇꯥꯈꯤꯕꯅꯤ꯫" "ꯑꯗꯨꯒ ꯀꯔꯤꯒꯤ ꯂꯨꯍꯣꯡꯕꯁꯦ ꯅꯪꯅ ꯊꯨꯖꯤꯟꯁꯤ ꯍꯥꯏꯈꯤꯕ?" "ꯅꯪꯕꯨ ꯄꯥꯝꯖꯕ ꯑꯩꯒꯤ ꯀꯣꯝꯄꯤꯇꯤꯇꯔ ꯂꯩꯔꯤꯗꯨꯗꯤ, ꯀꯅꯥꯅ ꯈꯪꯕ, ꯃꯥꯅ ꯅꯪ ꯄꯨꯔ ꯆꯠꯈ꯭ꯔꯗꯤ?" "ꯅꯪꯒꯤ ꯑꯄꯤꯛꯄ ꯋꯥꯈꯜꯗꯣ ꯑꯩ ꯁꯦꯡꯅ ꯇꯨꯀꯠꯆꯩ꯫" "ꯂꯨꯍꯣꯡꯕꯩ ꯅꯨꯃꯤꯗꯥꯡꯗ ꯑꯁꯨꯝꯅ ꯑꯁꯥꯎꯕ ꯋꯥꯍꯩ ꯃꯌꯥꯝꯁꯦ ꯍꯥꯏꯒꯅꯨ꯫ ꯑꯅꯧꯕ ꯄꯨꯟꯁꯤ ꯂꯝꯕꯤ ꯄꯨꯟꯅ ꯆꯠꯃꯤꯟꯅꯗꯣꯏꯅꯤ꯫ ꯑꯗꯨꯅꯅꯦ, ꯅꯨꯡꯉꯥꯏꯕ, ꯅꯨꯡꯁꯤꯕ ꯋꯥꯔꯤ ꯉꯥꯛꯇ ꯑꯣꯏꯅ ꯁꯥꯁꯤ꯫" "ꯑꯩꯒꯤ ꯃꯪꯖꯕ ꯃꯪꯂꯥꯟ ꯀꯌꯥ ꯑꯃꯁꯨ ꯂꯩꯔꯤ꯫ ꯅꯪꯅ ꯀꯩ ꯈꯪꯒꯦ?" "ꯑꯗꯨ ꯃꯌꯥꯝꯗꯣ ꯁꯣꯏꯗꯅ ꯃꯥꯏ ꯄꯥꯛꯂꯛꯅꯕ ꯑꯩꯅꯁꯨ ꯅꯪꯒꯤ ꯃꯇꯦꯡ ꯄꯥꯡꯗꯣꯏꯅꯤ꯫" "ꯊꯥ ꯐꯥꯕꯒ ꯑꯩ ꯏꯄꯥꯝꯗ ꯇꯣꯏꯅ ꯆꯠꯀꯅꯤ꯫ ꯑꯁꯤꯗ ꯊꯤꯡꯕꯤꯔꯛꯀꯅꯨ꯫" "ꯑꯩꯁꯨ ꯍꯥꯏꯒꯦ ꯈꯜꯂꯝꯃꯤꯅꯤ, ꯊꯥ ꯐꯥꯕꯁꯦ ꯈꯔ ꯊꯨꯖꯤꯜꯂꯁꯤ, ꯑꯗꯨꯒ ꯏꯕꯥꯅꯤ ꯇꯣꯏꯅ ꯕꯥꯖꯤꯒ ꯏꯃꯥꯒꯒꯤ ꯅꯥꯛꯇ ꯎꯅꯕ ꯆꯠꯁꯦꯅ꯫" "ꯅꯪꯗꯤ ꯀꯩꯒꯤ?" "ꯅꯪ ꯍꯥꯏꯒꯅꯨ, ꯇꯥꯃꯣꯔꯥ ꯗꯗꯥꯔ ꯑꯃ ꯀꯧ꯫" ꯁꯅꯥ ꯃꯄꯨꯛꯅꯤꯡ ꯅꯨꯡꯁꯤꯅ, "ꯑꯩ ꯇꯥꯃꯣ ꯀꯧꯕ ꯉꯝꯃꯣꯏ꯫" "ꯑꯗꯨꯗꯤ ꯗꯗꯥꯁꯨ ꯄꯣꯛꯃꯤꯟꯅꯕ ꯃꯆꯤꯟ ꯃꯅꯥꯎ ꯃꯥꯜꯂꯦ꯫ ꯁꯨꯃꯥꯏꯅ ꯇꯧ, ꯑꯉꯥꯡ ꯌꯥꯎꯗ꯭ꯔꯤ ꯐꯥꯎꯗꯤ ꯅꯝꯍꯥꯏꯗ ꯑꯣꯏꯅ ꯄꯥꯎ ꯐꯥꯎꯅꯔꯁꯤ꯫ ꯑꯗꯨꯒꯅꯦ, ꯑꯉꯥꯡ ꯍꯦꯛ ꯌꯥꯎꯕꯒ ꯅꯪꯁꯨ ꯕꯕꯥ ꯍꯥꯏꯅ ꯍꯦꯛ ꯀꯧꯕ ꯌꯥꯔꯅꯤ꯫" "ꯑꯗꯨꯁꯨ ꯀꯧꯔꯣꯏ꯫" "ꯑꯗꯨ ꯑꯣꯏꯔꯒꯅ ꯃꯌꯥꯝꯅ ꯀꯧꯅꯕ ꯃꯤꯁꯇꯔ ꯈꯨꯃꯟꯊꯦꯝ ꯍꯥꯏꯁꯦ ꯑꯗꯨꯝ ꯀꯧꯔꯣꯗꯅ, ꯍꯥ?" "ꯍꯟꯗꯣꯛꯑꯁꯤ, ꯑꯩ ꯄꯣꯊꯥꯅꯕ ꯇꯧꯔꯒꯦ꯫" "ꯉꯁꯤꯈꯛꯇꯤ ꯑꯩꯒ ꯋꯥꯔꯤ ꯁꯥꯁꯤꯕ꯫ ꯑꯁꯨꯛ ꯀꯨꯏꯕꯁꯦ ꯅꯪꯒ ꯐꯖꯅ ꯑꯣꯟꯁꯤꯟꯅꯔꯒ ꯋꯥꯔꯤ ꯁꯥꯕꯁꯨ ꯐꯪꯗꯦ꯫" "ꯍꯌꯦꯡ ꯅꯣꯡꯉꯥꯟꯕꯒꯅꯦ, ꯑꯩ ꯊꯕꯛ ꯌꯥꯝ ꯌꯥꯝꯃꯤ꯫" "ꯊꯕꯛꯀꯤꯗꯤ ꯋꯥꯕꯤꯔꯨꯅꯨ, ꯑꯩꯈꯣꯏꯒꯤ ꯁꯦꯕꯥꯔꯤ ꯃꯌꯥꯝ ꯊꯝꯕꯅꯤ, ꯃꯈꯣꯏꯅ ꯂꯣꯏ ꯇꯧꯖꯁꯅꯤ꯫" "ꯏꯃꯨꯡꯒꯤ ꯂꯥꯏ ꯙꯨꯞꯁꯨ ꯃꯈꯣꯏꯅ ꯊꯥꯕ꯭ꯔꯣ?" "ꯑꯗꯨꯗꯤ ꯏꯃꯥꯅ ꯊꯥꯕꯅꯤ, ꯑꯗꯨꯒ ꯆꯥꯛ ꯌꯦꯟꯁꯥꯡꯁꯨ ꯃꯤꯅ ꯊꯣꯡꯕ ꯆꯥꯗꯦ꯫ ꯑꯩꯈꯣꯏ ꯑꯍꯨꯝ ꯃꯔꯛꯇ ꯑꯁꯪꯕ ꯑꯃ ꯍꯦꯛꯇꯅ ꯊꯣꯡꯉꯒ ꯆꯥꯏ꯫" ꯁꯅꯥ ꯃꯥꯒꯤ ꯋꯥꯔꯤꯁꯤꯡꯗꯨꯗ ꯑꯁꯥꯎꯕ ꯇꯞꯅ ꯐꯥꯊꯔꯛꯂꯤ꯫ "ꯉꯁꯥꯏ ꯏꯆꯟꯅꯨꯄꯤꯅꯤ ꯍꯥꯏꯅ ꯑꯃ ꯂꯥꯛꯏꯗꯨꯅ ꯀꯅꯥꯅꯣ?" "ꯑꯩꯒꯤ ꯃꯈꯥꯅꯤ, ꯇꯝꯐꯥ ꯀꯧꯕꯅꯤ꯫ ꯃꯥꯗꯤ ꯊꯧꯗꯣꯛ ꯊꯣꯛꯄ ꯅꯠꯇꯅ ꯀꯌꯥ ꯂꯥꯛꯇꯕꯅꯤ꯫ ꯑꯉꯥꯡ ꯑꯣꯏꯅ ꯌꯨꯝ ꯄꯥꯟꯈꯤꯕꯅꯤ꯫ ꯃꯄꯨꯔꯣꯏꯕꯗꯨꯁꯨ ꯊꯧꯗꯣꯛ ꯑꯃꯗꯒꯤ ꯃꯔꯣꯜ ꯊꯣꯛꯈꯤꯗ꯭ꯔꯕꯅꯤ꯫" "ꯑꯣ, ꯌꯦꯡꯊꯣꯛꯄꯤꯗꯕ ꯖꯥꯠꯂꯣ?" "ꯅꯃꯥꯟꯅꯕꯤꯁꯤꯡꯅ ꯊꯥꯏꯅ ꯑꯩꯁꯦ ꯂꯥꯃꯩꯊꯥꯟꯕꯤꯅꯤ ꯍꯦꯛ ꯍꯦꯛ ꯃꯥꯡꯉꯤ ꯍꯥꯏꯗꯣ, ꯑꯁꯨꯝ ꯀꯥꯟꯗ ꯑꯩꯅ ꯃꯥꯕꯨ ꯗꯣꯛꯇꯔꯗꯒꯤ ꯃꯥꯏꯕꯗꯩ ꯄꯨ ꯄꯨꯗꯨꯅ ꯌꯦꯡꯕ ꯌꯥꯕ ꯌꯦꯡꯍꯜꯂꯨꯕ ꯃꯇꯥꯡ ꯑꯣꯏꯔꯤꯅꯤ꯫" ꯑꯗꯨꯗꯤ ꯍꯧꯖꯤꯛꯄꯨ ꯐꯔꯔꯣꯏ ꯍꯥꯏꯕ꯭ꯔꯣ? ꯑꯔꯣꯏꯕ ꯑꯣꯏꯅ ꯃꯄꯥꯟ ꯂꯝꯗ ꯆꯠꯂꯒ ꯌꯦꯡꯍꯜꯂꯨꯅꯤ꯫ ꯑꯗꯨꯗꯗꯤ ꯈꯔ ꯀꯨꯏꯒꯗꯕ ꯃꯥꯜꯂꯦ꯫ ꯑꯩꯅ ꯅꯠꯇ꯭ꯔꯗꯤ ꯄꯨꯕꯤꯅꯕ ꯂꯩꯇꯦ꯫ ꯏꯅꯥꯎꯄꯥ ꯐꯪꯉꯤ ꯁꯨꯇꯤ ꯂꯧꯕ ꯌꯥꯏ ꯌꯥꯗꯦꯅ ꯑꯩ ꯂꯨꯍꯣꯡꯕ ꯐꯥꯎ ꯌꯥꯎꯕ ꯂꯥꯛꯇ꯭ꯔꯤꯁꯤꯅꯤ꯫" ꯁꯅꯥ ꯃꯄꯨꯔꯣꯏꯕꯒꯤ ꯃꯑꯣꯡ ꯃꯇꯧꯅ ꯑꯁꯥꯎꯕ ꯄꯨꯝꯅꯃꯛ ꯃꯤꯀꯨꯞ ꯈꯔꯒꯤꯗꯤ ꯐꯥꯊꯈ꯭ꯔꯦ꯫ "ꯂꯣꯟ ꯊꯣꯛꯇꯅ ꯂꯩꯕꯕꯨ ꯅꯨꯡꯉꯥꯏꯕ ꯍꯧꯅꯗꯦ꯫ ꯃꯇꯦꯡ ꯄꯥꯡꯕꯤꯌꯨ꯫" ꯁꯥꯖꯧ ꯂꯣꯏꯅꯕꯤꯒꯤ ꯌꯦꯠꯀꯤ ꯈꯨꯠꯇꯨ ꯇꯞꯅ ꯄꯥꯏꯔꯛꯏ꯫ "ꯍꯧꯖꯤꯛꯇꯤ ꯅꯪ ꯂꯥꯛꯑꯕꯅꯤꯅ ꯍꯦꯟꯅ ꯃꯇꯦꯡ ꯄꯥꯡꯕ ꯉꯝꯃꯅꯤ꯫ ꯁꯅꯥ, ꯅꯪ ꯑꯩꯒꯤ ꯉꯥꯛꯂꯧ ꯑꯗꯨꯝ ꯑꯣꯏꯌꯨꯀꯣ꯫ ꯅꯪꯅ ꯏꯅꯥꯛꯇ ꯂꯥꯛꯄꯗꯒꯤ ꯍꯦꯟꯅ ꯃꯁꯛ ꯃꯉꯥꯜ ꯊꯣꯛꯄ ꯄꯨꯟꯁꯤꯗꯣ ꯑꯩ ꯑꯣꯏꯒꯦ꯫" ꯉꯥ ꯑꯀꯥꯕꯒꯤ ꯃꯅꯝꯗꯨꯗ ꯆꯥꯛꯁꯪꯗ ꯆꯪꯂꯛꯄ ꯃꯄꯥꯗꯨ ꯃꯆꯥꯅꯨꯄꯤꯅ ꯃꯣꯟꯗ꯭ꯔꯪ ꯑꯃꯗ ꯇꯥꯎꯗꯨꯅ ꯂꯩꯔꯝꯕꯗꯨ ꯎꯔꯦꯗꯣ꯫ "ꯏꯄꯥꯒꯤ ꯁꯅꯥ, ꯉꯥꯗꯨ ꯀꯥꯔꯦꯅꯦꯍꯦ!" ꯈꯣꯏꯔꯥꯡ ꯈꯣꯏꯁꯥꯎꯅꯔꯕ ꯍꯧꯈꯤꯕꯗꯨ ꯅꯤꯡꯁꯤꯡꯂꯨꯕꯗ ꯑꯐꯕ ꯑꯃꯠꯇ ꯑꯣꯏꯗꯦꯗꯨꯅꯤ꯫ ꯈꯥꯡꯗ ꯌꯦꯡꯂꯨꯕꯗ ꯉꯥꯗꯨ ꯃꯩꯇꯥꯟ ꯑꯣꯟꯗꯦꯗ ꯈꯛꯂꯝꯃꯤ꯫ "ꯍꯩꯃꯥ, ꯀꯝꯗꯧꯅꯤ ꯁꯤꯗꯤ?" ꯙꯅꯟꯖꯣꯏ ꯄ꯭ꯔꯞ ꯄ꯭ꯔꯞ ꯆꯪꯁꯤꯟꯗꯨꯅ ꯒ꯭ꯌꯥꯁꯇꯨ ꯃꯨꯊꯠꯂꯤ꯫ "ꯃꯩꯕꯨ ꯍꯧꯔꯛꯄ ꯇꯥꯔꯦꯅꯦ꯫" "ꯑꯩꯁꯦ ꯋꯥꯈꯜ ꯑꯃꯗ ꯇꯥꯎꯔꯨꯔꯦ ꯕꯥꯖꯤ꯫" ꯙꯅꯟꯖꯣꯏ ꯃꯥꯒꯤ ꯃꯇꯧꯗꯨꯗ ꯅꯨꯡꯉꯥꯏꯇ꯭ꯔꯗꯨꯅ, "ꯐꯔꯦ ꯐꯔꯦ, ꯑꯇꯣꯞꯄ ꯈꯥꯡꯗ ꯑꯣꯏꯅ ꯇꯥꯎꯔꯁꯤ꯫" ꯅꯤꯇꯤꯁꯨ ꯆꯪꯉꯛꯇꯨꯅ ꯃꯃꯥꯒꯤ ꯃꯇꯧꯗꯨ ꯎꯔꯦꯗꯣ꯫ "ꯏꯃꯥ, ꯀꯩꯗꯧꯔꯤꯕ ꯁꯤꯗꯤ?" "ꯉꯥꯁꯦ ꯃꯩꯔꯧ ꯈꯔ ꯍꯦꯟꯖꯤꯟꯈ꯭ꯔꯦ ꯍꯥꯏꯅꯦ꯫" ꯙꯅꯟꯖꯣꯏꯅ ꯈꯨꯝꯃꯛꯄꯅꯤ꯫ ꯁꯅꯥꯅ, "ꯅꯧꯅ ꯑꯃꯨꯛ ꯇꯥꯎꯔꯁꯤꯁꯦ꯫ ꯏꯃꯥ, ꯑꯩ ꯑꯣꯏꯅ ꯇꯥꯎꯔꯒꯦ꯫ ꯅꯁꯥꯗꯣ ꯑꯣꯐꯤꯁꯀꯤꯋꯣ ꯌꯨꯝꯒꯤꯋꯣ ꯇꯦꯟꯁꯟ ꯃꯌꯥꯝ ꯄꯥꯁꯤꯟꯕꯒꯤ ꯄꯣꯊꯥꯐꯝ ꯑꯃ ꯈꯪꯗ꯭ꯔ ꯃꯥꯜꯂꯦ꯫ ꯋꯥꯈꯜ ꯑꯃ ꯁꯨꯝ ꯈꯜꯂꯨꯕꯅꯦ꯫ ꯌꯥꯔꯅꯤꯁꯦ, ꯑꯩ ꯑꯗꯨꯝ ꯇꯥꯎꯔꯒꯦꯕ꯫" ꯙꯅꯟꯖꯣꯏ ꯗꯥꯏꯅꯤꯡ ꯇꯦꯕꯜꯒꯤ ꯆꯤꯌꯔꯗꯨ ꯂꯧꯊꯣꯛꯂꯒ ꯐꯝꯊꯩ꯫ ꯇꯞꯅ ꯀꯧꯔꯛꯏ꯫ "ꯇꯣꯝꯕꯤ꯫" "ꯀꯩ ꯍꯥꯏꯒꯦ ꯄꯨꯄꯥ?" "ꯅꯅꯥꯎ ꯅꯨꯄꯤꯅ ꯋꯥꯈꯜ ꯑꯃ ꯑꯣꯏꯖꯈ꯭ꯔꯁꯨ, ꯅꯪꯗꯤ ꯅꯃꯥꯒꯤ ꯑꯄꯥꯝꯕꯩ ꯃꯥꯌꯣꯛꯇ ꯀꯩꯗꯧꯅꯨꯡꯗ ꯆꯠꯀꯦ ꯈꯟꯒꯅꯨꯀꯣ꯫" "ꯍꯣꯏ, ꯄꯨꯄꯥ ꯑꯃꯗꯤ ꯏꯃꯥꯒꯤ ꯑꯄꯥꯝꯕꯒꯤ ꯂꯝꯕꯤꯗꯅꯤ ꯅꯁꯨꯅ ꯆꯠꯀꯗꯣꯏꯁꯦ꯫" "ꯅꯃꯥ ꯅꯆꯥꯒꯤ ꯈꯟꯕꯗ ꯑꯩꯁꯦ ꯅꯕꯣꯛꯀꯤ ꯃꯅꯥꯛꯇ ꯂꯥꯏꯔꯝꯂꯦꯟꯗ ꯆꯠꯄ ꯉꯝꯂꯣꯏꯗꯧꯔꯦ꯫" "ꯄꯨꯄꯥ, ꯑꯗꯨꯃꯥꯏꯅ ꯍꯥꯏꯒꯅꯨ, ꯑꯩ ꯅꯨꯡꯉꯥꯏꯇꯦ꯫ ꯕꯥꯖꯤ, ꯑꯄꯪꯕꯤ ꯅꯆꯥꯒꯤ ꯑꯁꯣꯏꯕ ꯌꯨꯝꯕꯥꯜꯁꯦ ꯁꯦꯝꯗꯣꯛꯄ ꯉꯝꯗ꯭ꯔꯕꯁꯨ, ꯕꯥꯖꯤ ꯂꯩꯔꯤ ꯍꯥꯏꯕꯒꯤ ꯉꯁꯤꯁꯨ ꯃꯤꯌꯥꯝ ꯃꯤꯔꯛ ꯇꯤꯟꯕ ꯉꯝꯕꯅꯤ꯫ ꯑꯗꯨꯒꯨꯝꯕ ꯋꯥꯈꯜ ꯃꯅꯤꯡ ꯍꯟꯕ ꯋꯥꯐꯝꯗꯨꯗꯤ ꯅꯁꯨ ꯅꯆꯥ ꯑꯣꯏꯕ ꯑꯩꯈꯣꯏꯒꯤ ꯃꯐꯝꯗ ꯍꯥꯏꯕꯤꯒꯅꯨ꯫" "ꯍꯧꯖꯤꯛ ꯍꯣꯔꯦꯟꯒꯤ ꯋꯥ ꯅꯠꯇꯦꯗ, ꯅꯣꯡꯃꯗꯤ ꯁꯣꯏꯗꯅ ꯆꯠꯇꯕ ꯌꯥꯔꯣꯏꯗꯧꯔꯤꯗꯅ꯫" ꯅꯤꯇꯤ ꯋꯥ ꯊꯩꯗꯣꯛꯅꯕ ꯍꯣꯠꯅꯩ꯫ "ꯏꯃꯥꯁꯨ ꯐꯝꯃꯣ, ꯑꯩ ꯆꯥꯛ ꯊꯤꯔꯛꯑꯒꯦ꯫ ꯍꯥꯎꯕ ꯍꯥꯎꯇꯕ ꯈꯔ ꯆꯥꯁꯤꯟꯁꯦ, ꯅꯠꯇ꯭ꯔꯗꯤ ꯑꯍꯤꯡꯗ ꯑꯃꯨꯛ ꯇꯨꯝꯕ ꯌꯥꯔꯔꯣꯏꯕ꯫" "ꯆꯥꯕꯨ ꯆꯥꯅꯤꯡꯗ꯭ꯔꯦꯗ꯫ ꯃꯇꯝ ꯆꯥꯅ ꯆꯥꯗ ꯊꯛꯇꯕꯒꯤ ꯍꯣꯁꯄꯤꯇꯥꯜꯗ ꯄꯨꯈꯠꯂꯛꯏꯁꯤꯡꯁꯦ ꯌꯥꯝꯈ꯭ꯔꯖꯥꯠꯅꯤ꯫ ꯑꯩꯈꯣꯏ ꯏꯃꯨꯡꯗꯩꯁꯨ ꯑꯗꯨꯝꯕ ꯐꯤꯕꯝꯗꯨꯗꯤ ꯇꯥꯍꯟꯅꯤꯡꯗꯦ꯫" "ꯀꯩꯗꯧ ꯆꯥꯗꯅꯤ? ꯈꯔ ꯆꯥꯁꯤꯟꯖꯅꯤ꯫ ꯅꯪꯒꯤ PG ꯑꯦꯛꯖꯥꯝꯁꯤꯅ ꯀꯝꯗꯧꯕ?" "ꯄꯨꯄꯥ, ꯍꯟꯗꯛꯀꯤꯁꯤꯁꯨ ꯔꯤꯖꯜꯠ ꯐꯖꯗ꯭ꯔꯦ꯫ ꯑꯃꯨꯛꯇꯪꯒ ꯇ꯭ꯔꯥꯏ ꯇꯧꯈꯤꯒꯦꯅ ꯈꯜꯂꯤ꯫" "ꯑꯃꯨꯛꯇ ꯅꯠꯇꯦꯅꯦ, ꯆꯍꯤ ꯂꯩꯔꯤꯈꯩ ꯇ꯭ꯔꯥꯏ ꯇꯧ꯫ ꯇꯉꯥꯏ ꯐꯗ꯭ꯔꯗꯤ ꯗꯦꯜꯂꯤꯗ ꯀꯣꯆꯤꯡ ꯆꯠꯂꯨꯒꯦ ꯍꯥꯏꯕ꯭ꯔꯣ?" ꯃꯃꯥ ꯃꯆꯥꯗꯨ ꯗꯦꯜꯂꯤ ꯄꯜꯂꯛꯄꯗꯨꯗ ꯙꯅꯟꯖꯣꯏꯔꯣꯝꯗ ꯆꯞ ꯃꯥꯟꯅꯅ ꯏꯉꯛ ꯉꯛꯅ ꯌꯦꯡꯉꯛꯏ꯫ ꯃꯈꯣꯏꯒꯤ ꯃꯇꯧꯗꯨꯗ ꯃꯈꯥ ꯇꯥꯔꯛꯂꯤ꯫ "ꯚꯥꯔꯠꯀꯤ ꯀꯦꯄꯤꯇꯦꯜ ꯄꯣꯂꯨꯁꯟ ꯂꯩꯖꯩ ꯍꯥꯏꯕꯩ ꯋꯥꯅꯤ, ꯃꯍꯩꯒꯤ ꯂꯝꯗꯗꯤ ꯑꯦꯅꯤ ꯀꯝꯄꯤꯇꯤꯇꯤꯚ ꯑꯦꯛꯖꯥꯝꯒꯤ ꯀꯣꯆꯤꯡꯒꯤꯗꯃꯛ ꯃꯤ ꯄꯨꯝꯅꯃꯛ ꯆꯠꯅꯔꯤꯕꯅꯤ꯫" ꯁꯅꯥꯁꯨ ꯃꯄꯥꯒꯤ ꯃꯤꯆꯪ ꯑꯣꯏꯕ ꯌꯥꯕ ꯋꯥꯉꯥꯡ ꯉꯥꯡꯉꯛꯏ꯫ "ꯏꯆꯥꯅꯕꯨ ꯄꯥꯝꯃꯗꯤ ꯑꯊꯨꯕꯗ ꯆꯠꯅꯕ ꯇꯧꯁꯤ꯫" ꯅꯤꯇꯤꯗꯣ ꯋꯥꯈꯜ ꯆꯔꯥꯡꯅꯅ ꯁꯣꯟꯖꯩ꯫ "ꯑꯩꯅ ꯑꯃꯨꯛ ꯆꯠꯈ꯭ꯔꯗꯤ ꯃꯥꯅ ꯀꯝꯗꯧꯍꯧꯕ?" "ꯍꯧꯖꯤꯛ ꯍꯣꯔꯦꯟ ꯌꯨꯝ ꯀꯩ ꯄꯥꯟꯒꯅꯤ ꯍꯥꯏꯕꯁꯨ ꯅꯠꯇ꯭ꯔꯤ꯫ ꯅꯍꯩꯗ ꯑꯣꯏꯅ ꯃꯥꯏ ꯑꯣꯟꯁꯤꯟꯕꯅ ꯐꯒꯅꯤꯀꯣ꯫" "ꯍꯥꯏꯁꯨ ꯍꯥꯏꯕꯅꯤ ꯇꯣꯝꯕꯤ, MBBS ꯇꯝꯕ ꯂꯣꯏꯔꯕ ꯃꯇꯤꯛ ꯆꯥꯕ ꯀꯣꯛꯊꯣꯡ ꯑꯃ ꯂꯩ꯫ ꯑꯊꯣꯏ ꯑꯍꯦꯟꯒꯤ ꯂꯝ꯫ ꯑꯗꯨꯗꯩ ꯊꯥꯛ ꯑꯃ ꯀꯥꯕ ꯍꯧꯈ꯭ꯔꯗꯤ ꯃꯈꯥ ꯇꯥꯔꯛꯄꯗꯤ ꯂꯥꯏꯗꯣꯏꯅꯤ꯫" "ꯏꯁꯨꯅ ꯊꯕꯛ ꯇꯧꯔꯒꯦ ꯍꯥꯏꯔꯁꯨ ꯁ꯭ꯇꯦꯠꯀꯤ ꯀꯧꯔꯛꯄꯗ ꯂꯥꯏꯕꯛ ꯌꯦꯡꯁꯤ꯫" "ꯃꯤ ꯈ꯭ꯋꯥꯏꯅ ꯁꯦꯜ ꯄꯤꯅꯩ ꯍꯥꯏꯁꯦ ꯏꯆꯥꯒꯤꯁꯨ ꯑꯩ ꯊꯧꯔꯥꯡ ꯇꯧꯒꯦ꯫" "ꯏꯃꯥ, ꯇꯧꯔꯨꯅꯨꯗ, ꯄꯩꯁꯥ ꯑꯔꯦꯝꯕꯗ ꯃꯥꯡꯅꯕꯅꯤ꯫" "ꯁ꯭ꯇꯦꯠꯀꯤ ꯑꯦꯛꯖꯥꯝꯗ ꯃꯥꯔꯛ ꯋꯥꯡꯅ ꯈꯜꯂꯛꯂꯤꯕ ꯏꯁꯨꯁꯤ ꯃꯁꯥꯒꯤ ꯃꯦꯗꯤꯀꯦꯜ ꯀꯣꯂꯦꯖꯀꯤ ꯇꯣꯞꯄꯔꯁꯨ ꯑꯣꯏꯔꯤ꯫ ꯃꯁꯤꯗꯒꯤ ꯄꯩꯁꯥ ꯆꯥꯒꯦ ꯍꯥꯏꯔꯗꯤ ꯁꯔꯀꯥꯔ ꯆꯩ ꯂꯩꯇ꯭ꯔꯅꯦ?" "ꯆꯠꯅꯕꯤ ꯍꯥꯏꯕ ꯑꯃꯁꯨ ꯂꯩꯕꯅꯤꯅ ꯕꯥꯖꯤ, ꯑꯩꯁꯨ ꯋꯥꯈꯜ ꯈꯜꯂꯤꯕꯅꯤ꯫" "ꯍꯥꯏ, ꯇꯧꯒꯦꯗꯤ ꯅꯍꯥꯟꯅ ꯃꯥꯒꯤ PGꯁꯦ ꯄꯩꯁꯥ ꯙꯃꯥꯗ ꯊꯥꯗꯔꯒ ꯇꯧꯍꯟꯕ ꯌꯥꯏꯅꯦ꯫ ꯑꯗꯨꯕꯨ ꯊꯑꯣꯏꯅ ꯁꯦꯂꯦꯛꯁꯟ ꯉꯥꯏꯔꯤꯁꯦ ꯃꯦꯔꯤꯠ ꯍꯥꯏꯕꯗꯨꯅ ꯕꯦꯁꯅꯤ꯫ ꯍꯥꯊꯨꯕꯒꯤ ꯊꯕꯛꯁꯤ ꯑꯩꯗꯤ ꯀꯌꯥ ꯄꯥꯝꯗꯦ꯫ ꯅꯝꯐꯨ ꯁꯥꯐꯨꯁꯤꯅ ꯑꯐꯕ ꯑꯝꯇ ꯄꯨꯔꯛꯇꯦ ꯍꯥꯏꯕꯁꯦ ꯅꯪꯁꯨ ꯈꯪꯂꯕ ꯅꯠꯇ꯭ꯔꯅꯦ, ꯏꯄꯥꯒꯤ ꯁꯅꯥ?" "ꯍꯣꯏ ꯕꯥꯖꯤ, ꯑꯩ ꯈꯪꯖꯩ꯫ ꯁꯤꯅ ꯄꯨꯄꯥꯒꯤ, ꯑꯗꯨꯒ ꯁꯤꯗꯅ ꯏꯃꯥ ꯏꯕꯥꯅꯤ ꯄꯨꯟꯁꯤꯜꯂꯦ꯫ ꯃꯤ ꯑꯅꯤ ꯆꯥꯃꯤꯟꯅꯔꯗꯤ ꯆꯥꯛ ꯍꯦꯟꯅ ꯆꯪꯕꯅꯤ꯫" "ꯇꯣꯝꯕꯤ, ꯅꯅꯥꯎꯅꯨꯄꯤꯒꯤ ꯃꯇꯧ ꯇꯝꯗꯅ ꯐꯠ ꯆꯦꯟꯊꯣꯛꯈꯤꯕ ꯌꯥꯔꯣꯏꯗꯧꯅꯤꯀꯣ꯫ ꯏꯁꯨꯒꯤꯗꯤ ꯅꯨꯄꯥ ꯃꯌꯨꯝꯅ ꯃꯥꯡꯒꯣꯜ ꯀꯥꯍꯜꯂꯒ ꯆꯥꯎꯅ ꯍꯥꯏꯅ ꯁꯤꯡꯅꯔꯒ ꯍꯣꯡꯗꯧꯅꯤꯀꯣ꯫" "ꯄꯨꯄꯥ꯫" "ꯍꯧꯖꯤꯛꯇꯤ ꯅꯪꯁꯨ ꯑꯉꯥꯡ ꯃꯆꯥꯃꯛꯇꯤ ꯅꯠꯇ꯭ꯔꯦ꯫ ꯑꯗꯨꯏ ꯃꯊꯛꯇ ꯅꯅꯥꯎꯅꯨꯄꯤꯁꯨ ꯌꯨꯝ ꯀꯩ ꯄꯥꯟꯒꯗꯧꯔꯕꯅꯤ꯫ ꯏꯁꯨꯒꯤꯁꯨ ꯃꯇꯥꯡ ꯆꯥꯕ ꯍꯦꯛ ꯂꯥꯛꯄꯗ ꯑꯩꯒꯤ ꯑꯄꯥꯝꯕ ꯃꯑꯣꯡꯗ ꯑꯣꯏꯅ ꯍꯣꯡꯒꯗꯕꯅꯤꯀꯣ꯫" ꯁꯅꯥ ꯃꯆꯥꯒꯤ ꯉꯛ ꯆꯥꯟꯅꯕ ꯃꯇꯧꯗ, "ꯕꯥꯖꯤ, ꯏꯆꯥꯅ ꯑꯄꯥꯝꯕ ꯇꯧꯖꯁꯅꯨꯗ꯫" "ꯍꯥꯏ, ꯍꯧꯖꯤꯛ ꯍꯣꯔꯦꯟꯒꯤ ꯅꯠꯇꯦꯅꯦ꯫ ꯃꯥꯒꯤ ꯄꯤꯖꯤꯁꯤ ꯂꯣꯏꯖꯈꯤꯁꯅꯨ꯫ ꯑꯗꯨꯒ ꯇꯞꯅ ꯃꯇꯝꯗꯨꯒꯤ ꯃꯇꯨꯡ ꯏꯟꯅ ꯈꯟꯅꯁꯤ꯫ ꯂꯩꯀꯥꯏꯁꯤꯗ ꯑꯩꯒꯤ ꯏꯇꯨꯡꯗ ꯆꯤꯕꯣꯟ ꯁꯥꯕꯣꯟ ꯉꯥꯡꯅꯔꯤꯕ ꯃꯌꯥꯝꯁꯦ ꯏꯁꯨ ꯍꯥꯛꯇꯛꯇ ꯂꯣꯏꯅ ꯀꯣꯛꯀꯗꯣꯏꯅꯤ꯫